ꯑꯍꯥꯟꯕꯃꯛꯇꯗ ꯃꯤꯠꯌꯦꯡ ꯇꯥꯕꯤꯔꯤꯕ ꯑꯃꯗꯤ ꯇꯥꯕꯤꯔꯤꯕꯁꯤꯡꯕꯨ ꯅꯤꯔꯃꯂꯥ ꯊꯥꯡꯖꯝꯅ ꯇꯔꯥꯝꯅ ꯑꯣꯛꯆꯔꯤ, ꯀꯣꯛꯅꯣꯅ ꯈꯨꯔꯨꯝꯖꯔꯤ꯫ ꯄꯨꯗꯨꯅ ꯂꯥꯛꯆꯔꯤꯕ ꯑꯁꯤ ꯏꯁꯩ ꯁꯛꯅꯁꯤ ꯊꯧꯔꯝꯅꯤ꯫ ꯊꯧꯔꯝ ꯑꯁꯤꯗ ꯁꯤꯖꯤꯟꯅꯖꯔꯤꯕ ꯃꯣꯕꯥꯏꯜ ꯅꯝꯕꯔ 7005707808 ꯍꯥꯏꯔꯤꯕ ꯅꯝꯕꯔ ꯑꯁꯤꯗ ꯀꯣꯜ ꯇꯧꯕꯤꯗꯨꯅ ꯑꯗꯣꯝꯒꯤ ꯍꯩꯖꯕ ꯏꯁꯩ, ꯄꯥꯝꯖꯕ ꯏꯁꯩ ꯁꯛꯄꯒꯤ ꯈꯨꯗꯣꯡꯆꯥꯕ ꯗꯥꯏꯃꯟ ꯇꯤꯚꯤ ꯑꯃꯗꯤ ꯋꯥꯍꯣꯡ ꯔꯦꯗꯤꯑꯣꯒꯤ ꯃꯥꯏꯀꯩꯗꯒꯤ ꯊꯝꯖꯔꯤ꯫ ꯑꯃꯨꯛꯇꯪꯒ ꯍꯟꯅ ꯅꯤꯡꯁꯤꯡꯖꯒꯦ, 7005707808 ꯍꯥꯏꯔꯤꯕ ꯅꯝꯕꯔ ꯑꯁꯤꯗ ꯀꯣꯜ ꯇꯧꯕꯤꯗꯨꯅ ꯑꯗꯣꯝꯒꯤ ꯄꯥꯝꯖꯕ ꯏꯁꯩ ꯁꯛꯄꯒꯤ ꯈꯨꯗꯣꯡꯆꯥꯕ ꯗꯥꯏꯃꯟ ꯇꯤꯚꯤ ꯑꯃꯗꯤ ꯋꯥꯍꯣꯡ ꯔꯦꯗꯤꯑꯣꯒꯤ ꯃꯥꯏꯀꯩꯗꯒꯤ ꯊꯝꯖꯔꯤ꯫ ꯂꯥꯏꯚ ꯆꯥꯠꯇ ꯂꯦꯡꯁꯤꯟꯕꯤꯔꯛꯂꯤꯕ ꯄꯨꯝꯅꯃꯛꯄꯨꯁꯨ ꯇꯔꯥꯝꯅ ꯑꯣꯛꯆꯔꯤ꯫ ꯀꯦꯜꯕꯤꯟ ꯂꯥꯏꯁ꯭ꯔꯝ, ꯑꯃꯤꯇꯥ ꯊꯧꯅꯥꯎꯖꯝ ꯇꯔꯥꯝꯅ ꯑꯣꯛꯆꯔꯤ꯫ ꯏꯆꯦ ꯃꯕꯦꯝ ꯀꯛꯆꯤꯡ, ꯁꯥꯔ ꯖꯦꯝꯁꯀꯤ ꯆꯦꯅꯦꯜꯁꯦ ꯄꯨꯡꯉꯥꯎ ꯉꯥꯎꯔꯦ꯫ ꯗꯥꯏꯃꯟ ꯇꯤꯚꯤ ꯑꯃꯗꯤ ꯋꯥꯍꯣꯡ ꯔꯦꯗꯤꯑꯣꯒꯤ ꯆꯦꯅꯦꯜꯁꯦ ꯍꯥꯏꯕꯤꯌꯨ꯫ ꯆꯔꯥ ꯍꯦꯟꯕꯒ ꯆꯞ ꯃꯥꯟꯅꯔꯦꯅ ꯍꯥꯏ꯫ ꯏꯆꯦ ꯄꯨꯔꯅꯤꯃꯥꯁꯤ ꯑꯣꯏꯅꯥꯝ ꯇꯔꯥꯝꯅ ꯑꯣꯛꯆꯔꯤ꯫ ꯊꯥꯒꯠꯆꯔꯤ ꯃꯌꯥꯝ ꯄꯨꯝꯅꯃꯛ꯫ ꯃꯦꯗꯥꯝ ꯑꯦꯟ ꯖꯤ ꯃꯦꯝꯆꯥ, ꯏꯆꯥ ꯁꯛꯍꯦꯟꯕꯤ ꯌꯨꯝꯅꯥꯝ ꯏꯃꯥ ꯏꯕꯦꯝꯍꯜ ꯇꯔꯥꯝꯅ ꯑꯣꯛꯆꯔꯤ꯫ ꯐꯦꯁꯕꯨꯛ ꯄꯦꯖꯇ ꯂꯦꯡꯁꯤꯟꯕꯤꯔꯛꯂꯤꯕ ꯄꯨꯝꯅꯃꯛꯄꯨꯁꯨ ꯇꯔꯥꯝꯅ ꯑꯣꯛꯆꯔꯤ꯫ ꯉꯁꯤꯒꯤ ꯑꯍꯥꯟꯕ ꯀꯣꯂꯔꯁꯤ ꯀꯅꯥꯅꯣ ꯍꯥꯏꯕꯗꯨ ꯌꯦꯡꯃꯤꯟꯅꯁꯤ꯫ ꯒꯧꯔꯕ ꯈꯨꯃꯟ, ꯃꯦꯗꯥꯝ ꯁꯨꯁꯤꯂꯥ ꯑꯣꯀ꯭ꯔꯝ ꯇꯔꯥꯝꯅ ꯑꯣꯛꯆꯔꯤ꯫ ꯍꯜꯂꯣ꯫ ꯍꯜꯂꯣ, ꯏꯅꯥꯎꯊꯣꯏꯕꯤ, ꯏꯆꯦꯅ ꯏꯀꯥꯏ ꯈꯨꯝꯅꯖꯔꯤ꯫ ꯇꯔꯥꯝꯅ ꯑꯣꯛꯆꯔꯤ ꯏꯆꯦ, ꯃꯤꯡ ꯂꯩꯐꯝ ꯍꯥꯏꯁꯤ꯫ ꯏꯆꯦꯁꯤ ꯀꯛꯆꯤꯡ ꯈꯨꯟꯌꯥꯏꯗꯒꯤ ꯅꯥꯎꯔꯦꯝ ꯑꯕꯦꯝ꯫ ꯉꯁꯤꯗꯤ ꯀꯔꯤ ꯏꯁꯩ ꯂꯥꯟꯊꯣꯛꯄꯤꯒꯗꯣꯏꯅꯣ ꯏꯆꯦꯁꯤ? ꯏꯁꯩ ꯑꯔꯤꯕ ꯑꯃ ꯁꯛꯂꯛꯑꯒꯦ꯫ ꯏꯆꯦꯁꯤ ꯏꯁꯩ ꯁꯛꯇꯕꯁꯨ ꯀꯨꯏꯔꯦ, ꯍꯩꯒꯗ꯭ꯔꯥ ꯍꯩꯔꯣꯏꯗ꯭ꯔꯥ ꯈꯪꯗꯦ꯫ ꯌꯦꯡꯊꯣꯛꯁꯤꯁꯦ꯫ ꯃꯌꯥꯝ ꯍꯩꯔꯝꯒꯅꯤ꯫ ꯍꯧꯔꯛꯑꯒꯦ꯫ ꯅꯪꯁꯨ ꯑꯩꯕꯨ ꯀꯥꯎꯔꯣ, ꯑꯩꯁꯨ ꯅꯪꯕꯨ ꯀꯥꯎꯔꯒꯦ꯫ ꯅꯤꯡꯁꯤꯡꯂꯨꯅꯨ ꯃꯇꯝꯗꯣ, ꯕꯤꯗꯥꯏꯅ ꯑꯣꯏꯔꯦ ꯄꯟꯊꯨꯡꯐꯝ꯫ ꯅꯪꯁꯨ ꯑꯩꯕꯨ ꯀꯧꯔꯣ, ꯑꯩꯁꯨ ꯅꯪꯕꯨ ꯀꯧꯔꯒꯦ, ꯀꯧꯔꯒꯦ꯫ ꯂꯦꯟꯃꯤꯟꯅꯈꯤ ꯑꯍꯤꯡ ꯀꯌꯥ, ꯍꯥꯏꯈꯤꯕꯗ ꯅꯪꯅ ꯑꯩꯕꯨ ꯊꯥꯗꯣꯛꯄꯤꯅꯨ, ꯑꯩꯕꯨ ꯅꯪꯅ ꯊꯥꯗꯣꯛꯂꯦ ꯉꯁꯤꯗꯤ ꯑꯩꯍꯥꯛꯄꯨ꯫ ꯅꯪꯁꯨ ꯑꯩꯕꯨ ꯀꯧꯔꯣ, ꯑꯩꯁꯨ ꯅꯪꯕꯨ ꯀꯧꯔꯒꯦ, ꯀꯧꯔꯒꯦ꯫ ꯅꯪꯅꯅꯤ ꯅꯨꯡꯁꯤꯕ ꯇꯝꯕꯤꯕ, ꯀꯧꯕꯁꯨ ꯇꯝꯕꯤꯌꯨ ꯅꯪꯅ꯫ ꯅꯪꯅꯅꯤ ꯅꯨꯡꯁꯤꯕ ꯇꯝꯕꯤꯕ, ꯀꯧꯕꯁꯨ ꯇꯝꯕꯤꯌꯨ ꯅꯪꯅ꯫ ꯅꯪꯒꯤ ꯋꯥꯈꯜ ꯈꯟꯖꯕꯅ, ꯅꯪꯒꯤ ꯋꯥꯈꯜ ꯈꯟꯖꯕꯅ ꯑꯣꯏꯖꯒꯦ ꯑꯩꯒꯤꯗꯤ ꯅꯨꯡꯉꯥꯏꯕ꯫ ꯅꯪꯁꯨ ꯑꯩꯕꯨ ꯀꯧꯔꯣ, ꯑꯩꯁꯨ ꯅꯪꯕꯨ ꯀꯧꯔꯒꯦ, ꯀꯧꯔꯒꯦ꯫ ꯍꯜꯂꯣ, ꯏꯅꯥꯎ ꯊꯣꯏꯕꯤ꯫ ꯊꯥꯒꯠꯆꯔꯤ ꯏꯆꯦ, ꯌꯥꯝ ꯐꯖꯅ ꯁꯛꯇꯣꯛꯄꯤꯔꯛꯑꯦ ꯏꯁꯩꯁꯦ꯫ ꯏꯅꯥꯎꯕꯨꯁꯨ ꯏꯆꯦꯅ ꯊꯥꯒꯠꯆꯔꯤ, ꯊꯝꯖꯔꯒꯦ꯫ ꯍꯣꯏ, ꯊꯥꯒꯠꯆꯔꯤ꯫ ꯏꯁꯩꯁꯦ ꯑꯩ ꯑꯃꯨꯛꯇꯗꯤ ꯁꯛꯇ꯭ꯔꯤ, ꯃꯤꯁ ꯄꯨꯁꯄꯔꯥꯅꯤꯗꯤ ꯌꯥꯝ ꯇꯣꯏꯅ ꯁꯛꯑꯦ ꯏꯁꯩꯁꯦ꯫ ꯏꯁꯩꯁꯦ ꯃꯇꯦꯛ ꯑꯃ ꯉꯪꯊꯣꯛꯀꯦ ꯈꯟꯖꯕꯅꯦ꯫ ꯍꯥꯏꯗꯤ ꯏꯆꯦ ꯃꯕꯦꯝꯅ ꯁꯛꯏꯕ ꯏꯁꯩꯁꯦ ꯑꯩꯗꯤ ꯑꯃꯨꯛꯇ ꯁꯛꯇ꯭ꯔꯤ ꯍꯥꯏꯇꯥꯔꯦ꯫ ꯅꯤꯡꯁꯤꯡꯂꯨꯅꯨ ꯃꯇꯝꯗꯣ, ꯏꯁꯩꯁꯦ ꯑꯩꯈꯣꯏꯒꯤ ꯑꯃꯨꯛꯇꯗꯤ ꯁꯛꯇ꯭ꯔꯤ꯫ ꯃꯇꯦꯛ ꯑꯃ ꯁꯛꯇꯣꯛꯆꯒꯦ, ꯏꯆꯦ ꯃꯕꯦꯝꯅ ꯁꯛꯏꯉꯩꯁꯤꯗꯀꯣ꯫ ꯅꯪꯁꯨ ꯑꯩꯕꯨ ꯀꯥꯎꯔꯣ, ꯑꯩꯁꯨ ꯅꯪꯕꯨ ꯀꯥꯎꯔꯒꯦ꯫ ꯅꯤꯡꯁꯤꯡꯂꯨꯅꯨ ꯃꯇꯝꯗꯣ, ꯅꯤꯡꯁꯤꯡꯂꯨꯅꯨ ꯃꯇꯝꯗꯣ, ꯕꯤꯗꯥꯏꯅ ꯑꯣꯏꯔꯦ ꯄꯟꯊꯨꯡꯐꯝ꯫ ꯅꯪꯁꯨ ꯑꯩꯕꯨ ꯀꯥꯎꯔꯣ, ꯑꯩꯁꯨ ꯅꯪꯕꯨ ꯀꯥꯎꯔꯒꯦ, ꯀꯥꯎꯔꯒꯦ꯫ ꯊꯥꯒꯠꯆꯔꯤ꯫ ꯃꯊꯪꯗꯤ ꯑꯃꯨꯛꯇ ꯁꯛꯄ ꯇꯥꯔꯦ ꯏꯁꯩꯁꯦ꯫ ꯊꯥꯒꯠꯆꯔꯤ ꯃꯌꯥꯝ ꯄꯨꯝꯅꯃꯛ꯫ ꯏꯕꯨꯡ ꯁꯒꯥꯛꯄꯝ ꯑꯟꯖꯟ, ꯅꯣꯡꯃꯥꯏꯊꯦꯝ ꯃꯥꯂꯦꯝꯉꯥꯟꯕꯤ, ꯇꯔꯥꯝꯅ ꯑꯣꯛꯆꯔꯤ, ꯑꯟꯁꯔ ꯗꯦꯕꯗꯥꯁ RK꯫ ꯊꯥꯒꯠꯆꯔꯤ ꯃꯌꯥꯝ ꯄꯨꯝꯅꯃꯛ꯫ ꯏꯕꯨꯡ ꯁꯒꯥꯛꯄꯝ ꯑꯟꯖꯟ, ꯏꯃꯥ ꯏꯕꯦꯝꯍꯜ꯫ ꯃꯈꯥ ꯇꯥꯔꯛꯄ ꯀꯣꯂꯔ ꯂꯧꯈꯠꯆꯒꯦ꯫ ꯍꯜꯂꯣ꯫ ꯍꯜꯂꯣ꯫ ꯀꯣꯜꯁꯤꯗꯤ ꯄꯥꯏꯈꯠꯆꯔꯦ, ꯑꯗꯨꯕꯨ ꯇꯥꯕꯤꯗ꯭ꯔꯦ꯫ ꯍꯜꯂꯣ꯫ ꯇꯥꯕꯤꯗ꯭ꯔꯕꯔꯣ? ꯀꯣꯜꯁꯦ ꯃꯊꯟꯇ ꯇꯠꯈ꯭ꯔꯦ ꯍꯥꯏꯇꯥꯔꯦ꯫ ꯊꯥꯒꯠꯆꯔꯤ ꯉꯁꯤꯒꯤ ꯂꯝꯍꯦꯟ ꯁꯅꯥ ꯈꯨꯃꯟ, ꯏꯁꯩ ꯑꯃꯇ ꯈꯟꯖꯒꯦ, ꯁꯣꯏꯗꯅ ꯁꯛꯄꯤꯔꯛꯎ꯫ ꯌꯦꯅꯤꯡ ꯍꯨꯜꯂꯛꯂꯦ ꯑꯩꯒꯤ ꯊꯃꯣꯏꯁꯦ, ꯑꯗꯨꯗ ꯑꯃꯨꯛꯇ ꯁꯛꯄꯤꯔꯛꯎ, ꯃꯤꯁ, ꯁꯣꯏꯗꯅ꯫ ꯍꯣꯏ, ꯁꯛꯆꯒꯦ꯫ ꯌꯦꯅꯤꯡ ꯍꯨꯜꯂꯛꯂꯦꯁꯦ ꯑꯗꯨꯝ ꯁꯛꯇꯅ ꯂꯩꯔꯕꯅꯦ꯫ ꯇꯣꯝꯄꯣꯛ ꯌꯨꯝꯅꯥꯝ ꯇꯔꯥꯝꯅ ꯑꯣꯛꯆꯔꯤ꯫ ꯑꯗꯨ ꯒꯨꯗ ꯑꯥꯐꯇꯔꯅꯨꯟ꯫ ꯏꯆꯦ ꯁꯣꯃꯣꯕꯂꯥ ꯅꯤꯉꯣꯝꯕꯝ ꯇꯔꯥꯝꯅ ꯑꯣꯛꯆꯔꯤ꯫ ꯀꯀꯥ ꯁꯃꯔꯦꯟꯗ꯭ꯔ ꯍꯩꯒ꯭ꯔꯨꯖꯝ꯫ ꯊꯥꯒꯠꯆꯔꯤ ꯃꯌꯥꯝ ꯄꯨꯝꯅꯃꯛ꯫ ꯅꯤꯔꯣꯗꯥ ꯂꯣꯏꯇꯣꯡꯕ ꯃꯦꯗꯥꯝꯕꯨꯁꯨ ꯇꯔꯥꯝꯅ ꯑꯣꯛꯆꯔꯤ꯫ ꯏꯕꯨꯡ ꯖꯤꯇꯦꯟ ꯅꯤꯡꯊꯧꯖꯝ꯫ ꯍꯜꯂꯣ꯫ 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 ꯇꯔꯥꯝꯅ ꯑꯣꯛꯆꯔꯤ, ꯃꯤꯡ ꯂꯩꯐꯝ ꯍꯥꯏꯕꯤꯌꯨ꯫ ꯀꯛꯆꯤꯡꯗꯒꯤ ꯃꯃꯥ ꯕꯤꯔꯣꯂꯇꯥꯅꯦ꯫ ꯏꯃꯥ ꯕꯤꯔꯣꯂꯇꯥ, ꯇꯔꯥꯝꯅ ꯑꯣꯛꯆꯔꯤ꯫ ꯀꯔꯤ ꯏꯁꯩ ꯁꯛꯄꯤꯗꯣꯏꯅꯣ? ꯏꯃꯥ, ꯁꯤ ꯍꯌꯦꯡ ꯗꯥꯏꯃꯟ ꯗꯣꯅꯔꯁꯀꯤ ꯐꯪꯁꯟꯒꯤ ꯔꯤꯍꯥꯔꯁꯦꯜ ꯑꯣꯏꯅ ꯅꯣꯡꯅ ꯅꯣꯡ ꯇꯥꯕꯁꯤꯗ ꯆꯠꯊꯣꯛꯄꯁꯨ ꯌꯥꯗ꯭ꯔꯦ꯫ ꯍꯣꯏ꯫ ꯏꯁꯩ ꯑꯃ ꯋꯥꯏꯖꯔꯛꯀꯦꯅꯦ꯫ ꯍꯧꯕꯤꯔꯣ꯫ ꯑꯈꯨꯟꯕ ꯃꯅꯤꯒꯤ ꯏꯁꯩ ꯑꯃ ꯁꯛꯂꯛꯀꯦ꯫ ꯍꯧꯕ ꯌꯥꯔꯕꯣ? ꯍꯧꯕꯤꯔꯣ꯫ ꯀꯔꯤꯒꯤ ꯇꯝꯕꯤꯕꯅꯣ ꯅꯨꯡꯁꯤꯕ, ꯃꯉꯥꯎ ꯊꯤꯗꯀꯣ ꯅꯪꯁꯦ, ꯈꯜꯂꯔꯣꯏ ꯈꯜꯂꯤ ꯃꯉꯝꯗꯦ ꯍꯣ, ꯈꯜꯂꯔꯣꯏ ꯈꯜꯂꯤ ꯃꯉꯝꯗꯦ, ꯀꯔꯝꯕ ꯃꯌꯥꯏꯕꯨ ꯄꯨꯕꯅꯣ, ꯀꯔꯝꯕ ꯃꯌꯥꯏꯕꯨ ꯄꯨꯕꯅꯣ? ꯑꯆꯤꯛꯄ ꯇꯥꯟꯖꯥꯗ ꯅꯍꯥꯛꯅ ꯀꯥꯏꯍꯧꯔꯤ ꯋꯥꯈꯜꯗ ꯇꯠꯇꯅ꯫ ꯑꯆꯤꯛꯄ ꯇꯥꯟꯖꯥꯗ ꯅꯍꯥꯛꯅ ꯀꯥꯏꯍꯧꯔꯤ ꯋꯥꯈꯜꯗ ꯇꯠꯇꯅ꯫ ꯂꯩꯔꯝꯃꯤ ꯂꯣꯠꯇꯨꯅ ꯊꯃꯣꯏꯗ, ꯂꯩꯔꯝꯃꯤ ꯂꯣꯠꯇꯨꯅ ꯊꯃꯣꯏꯗ, ꯀꯌꯥꯗ ꯍꯩꯈ꯭ꯔꯕ ꯅꯇꯥꯅꯣ, ꯀꯌꯥꯗ ꯍꯩꯈ꯭ꯔꯕ ꯅꯇꯥꯅꯣ꯫ ꯑꯣꯏꯍꯜꯂꯦ ꯑꯩꯕꯨ ꯑꯉꯥꯎꯕꯤ, ꯅꯪꯇꯒꯤ ꯋꯥꯈꯜꯗ ꯉꯥꯎꯔꯕꯤ꯫ ꯑꯣꯏꯍꯜꯂꯦ ꯑꯩꯕꯨ ꯑꯉꯥꯎꯕꯤ, ꯅꯪꯇꯒꯤ ꯋꯥꯈꯜꯗ ꯉꯥꯎꯔꯕꯤ꯫ ꯍꯨꯗꯨꯅ ꯄꯨꯈ꯭ꯔ ꯃꯥꯜꯂꯦ ꯊꯃꯣꯏꯁꯦ, ꯍꯨꯗꯨꯅ ꯄꯨꯈ꯭ꯔ ꯃꯥꯜꯂꯦ ꯊꯃꯣꯏꯁꯦ, ꯀꯌꯥꯗ ꯉꯛꯈ꯭ꯔꯕ ꯂꯤꯆꯠꯅꯣ, ꯀꯌꯥꯗ ꯉꯛꯈ꯭ꯔꯕ ꯂꯤꯆꯠꯅꯣ꯫ ꯀꯔꯤꯒꯤ ꯇꯝꯕꯤꯕꯅꯣ ꯅꯨꯡꯁꯤꯕ, ꯃꯉꯥꯎ ꯊꯤꯗꯀꯣ ꯅꯪꯁꯦ ꯈꯜꯂꯔꯣꯏ ꯈꯜꯂꯤ ꯃꯉꯝꯗꯦ ꯍꯣ, ꯈꯜꯂꯔꯣꯏ ꯈꯜꯂꯤ ꯃꯉꯝꯗꯦ꯫ ꯀꯔꯝꯕ ꯃꯌꯥꯏꯕꯨ ꯄꯨꯕꯅꯣ, ꯀꯔꯝꯕ ꯃꯌꯥꯏꯕꯨ ꯄꯨꯕꯅꯣ꯫ ꯂꯣꯏꯁꯤꯜꯂꯒꯦ꯫ ꯊꯥꯒꯠꯆꯔꯤ ꯏꯃꯥ, ꯌꯥꯝ ꯐꯖꯔꯕ ꯏꯁꯩ ꯑꯃ ꯈꯨꯗꯣꯜ ꯇꯝꯕꯤꯔꯝꯕ ꯍꯥꯏꯅꯤꯡꯉꯥꯏ ꯂꯩꯇꯅ ꯊꯥꯒꯠꯆꯔꯤ꯫ ꯏꯁꯩ ꯗꯣꯅꯔꯁ ꯐꯪꯁꯟꯒꯤ ꯏꯁꯩ ꯔꯤꯍꯥꯔꯁꯦꯜꯅꯦꯕꯀꯣ, ꯁꯤ ꯁꯛꯇꯣꯏꯔꯣ ꯏꯃꯥ? ꯈꯪꯗꯦ꯫ ꯌꯥꯝ ꯐꯖꯅ ꯁꯛꯄꯤꯔꯛꯏ, ꯊꯥꯒꯠꯆꯔꯤ ꯍꯥꯏꯅꯤꯡꯉꯥꯏ ꯂꯩꯇꯅ꯫ Thank you, thank you. ꯃꯊꯪꯒꯤ ꯀꯣꯂꯔꯗ ꯈꯨꯗꯣꯡꯆꯥꯕ ꯄꯤꯖꯒꯦ꯫ ꯁꯤꯖꯤꯟꯅꯖꯔꯤꯕ ꯃꯣꯕꯥꯏꯜ ꯅꯝꯕꯔ 7005707808 ꯍꯥꯏꯔꯤꯕ ꯅꯝꯕꯔ ꯑꯁꯤꯗ ꯀꯣꯜ ꯇꯧꯕꯤꯗꯨꯅ ꯑꯗꯣꯝꯒꯤ ꯑꯄꯥꯝꯕ ꯏꯁꯩ ꯁꯛꯄꯒꯤ ꯈꯨꯗꯣꯡꯆꯥꯕ ꯗꯥꯏꯃꯟ ꯇꯤꯚꯤ ꯑꯃꯗꯤ ꯋꯥꯍꯣꯡ ꯔꯦꯗꯤꯑꯣꯒꯤ ꯃꯥꯏꯀꯩꯗꯒꯤ ꯊꯝꯖꯔꯤ꯫ ꯍꯜꯂꯣ꯫ ꯍꯜꯂꯣ꯫ ꯇꯔꯥꯝꯅ ꯑꯣꯛꯆꯔꯤ, ꯃꯤꯡ ꯂꯩꯐꯝ ꯍꯥꯏꯕꯤꯌꯨ꯫ ꯈꯣꯡꯁꯥꯡꯗꯒꯤꯅꯤ, ꯃꯤꯁ꯫ ꯀꯔꯤ ꯃꯃꯤꯡ ꯀꯧꯕꯤꯕꯒꯦ? ꯏꯅꯥꯎ ꯀꯧꯋꯦ, ꯃꯤꯁ꯫ ꯃꯦꯗꯥꯝ, ꯀꯔꯤ ꯏꯁꯩ ꯉꯥꯡꯊꯣꯛꯄꯤꯒꯗꯣꯏꯅꯣ? ꯃꯦꯗꯥꯝ, ꯃꯇꯝ ꯏꯁꯩꯗꯣ ꯀꯔꯤ ꯏꯁꯩꯅꯣ? ꯏꯁꯩ ꯉꯪꯕꯁꯤꯗꯤ ꯑꯗꯣꯝꯒꯤ ꯑꯄꯥꯝꯕꯅꯤ, ꯑꯗꯨꯝ ꯑꯄꯥꯝꯕ ꯑꯃ ꯁꯛꯄꯤꯕ ꯑꯗꯨꯝ ꯀꯩꯁꯨꯝ ꯀꯥꯏꯗꯦ꯫ ꯑꯄꯥꯝꯕ ꯁꯛꯄ ꯌꯥꯕ꯭ꯔꯣ, ꯃꯤꯁ? ꯌꯥꯏꯌꯦ꯫ ꯁꯛꯍꯜꯂꯛꯑꯒꯦꯗ꯫ ꯁꯛꯆꯔꯒꯦ ꯑꯗꯨꯗꯤ꯫ ꯍꯧꯕꯤꯔꯣ꯫ ꯏꯁꯩ ꯁꯛꯄꯤꯔꯛꯑꯣ꯫ ꯏꯁꯩ ꯁꯛꯄꯤꯔꯣꯌꯦ꯫ ꯁꯛꯆꯔꯒꯦ, ꯃꯤꯁ꯫ ꯍꯧꯕꯤꯔꯣ, ꯍꯧꯕꯤꯔꯣ꯫ ꯐꯣꯟ ꯄꯥꯏꯔꯛꯏꯁꯤꯒ ꯏꯁꯩ ꯁꯛꯇꯣꯔꯤꯁꯤꯒ ꯃꯤ ꯃꯥꯟꯅꯕ꯭ꯔꯣ? ꯃꯥꯟꯅꯩ꯫ ꯃꯥꯟꯅꯩꯌꯦ꯫ ꯑꯗꯨꯗꯤ ꯍꯧꯕꯤꯔꯣ꯫ ꯃꯌꯥꯝ ꯑꯃꯁꯨ ꯉꯥꯏꯗꯨꯅ ꯂꯩꯔꯤꯕꯅꯤꯅ ꯈꯤꯇꯪ ꯊꯨꯅ ꯍꯧꯁꯤꯀꯣ꯫ ꯅꯨꯡꯁꯤ ꯂꯝꯕꯤꯁꯤꯗ ꯃꯥꯏꯊꯤꯔꯦ, ꯊꯃꯣꯏ ꯃꯩꯁꯥ ꯇꯃꯛ ꯂꯥꯡꯍꯧꯔꯦ꯫ ꯅꯪꯕꯨ ꯅꯨꯡꯁꯤꯔꯨꯕꯅ ꯊꯃꯣꯏ ꯂꯥꯏꯃꯜ ꯑꯣꯏꯍꯧꯔꯦ꯫ ꯅꯨꯡꯁꯤ ꯂꯝꯕꯤꯁꯤꯗ ꯃꯥꯏ ꯄꯤꯔꯦ꯫ ꯊꯃꯣꯏ ꯂꯩꯁꯛ ꯑꯃ ꯐꯨꯕꯣꯜꯂꯦ꯫ ꯀꯩꯗꯧꯉꯩ ꯂꯣꯏꯈꯤꯒꯅꯤ ꯀꯥꯏꯅꯕꯒꯤ ꯑꯋꯥꯕ? ꯃꯩꯁꯥꯇ ꯃꯈꯥꯡꯗꯨꯅ ꯂꯦꯜꯂꯤꯕꯤ ꯄꯨꯟꯁꯤꯅꯤ꯫ ꯑꯁꯨꯝꯅ ꯑꯣꯏꯔꯛꯀꯅꯤ ꯊꯥꯖꯔꯨꯗꯦ ꯊꯃꯣꯏꯅ꯫ ꯇꯣꯛꯑꯒꯦ, ꯃꯤꯁ꯫ ꯑꯁꯨꯛ ꯌꯥꯝꯅ ꯐꯖꯅ ꯁꯛꯂꯛꯑꯀꯥꯟꯗ ꯂꯣꯏꯁꯤꯟꯈ꯭ꯔꯕ꯭ꯔꯣ? ꯊꯥꯒꯠꯆꯔꯤ ꯍꯥꯏꯅꯤꯡꯉꯥꯏ ꯂꯩꯇꯅ ꯌꯥꯝ ꯐꯖꯕ ꯏꯁꯩ ꯑꯃ ꯁꯛꯇꯣꯛꯄꯤꯔꯝꯕ ꯍꯥꯏꯅꯤꯡꯉꯥꯏ ꯂꯩꯇꯅ ꯊꯥꯒꯠꯄ ꯐꯣꯡꯗꯣꯛꯆꯔꯤ꯫ ꯃꯈꯥ ꯇꯥꯔꯛꯄ ꯀꯣꯂꯔꯗ ꯈꯨꯗꯣꯡꯆꯥꯕ ꯄꯤꯖꯒꯦ꯫ ꯗꯦꯕꯗꯥꯁ RK ꯇꯔꯥꯝꯅ ꯑꯣꯛꯆꯔꯤ꯫ ꯗꯥꯏꯃꯟ ꯂꯥꯏꯁ꯭ꯔꯝ, ꯏꯆꯦꯝ ꯑꯕꯦꯝ ꯀꯛꯆꯤꯡ ꯇꯔꯥꯝꯅ ꯑꯣꯛꯆꯔꯤ꯫ PS ꯁꯨꯃꯤꯂꯥ ꯇꯔꯥꯝꯅ ꯑꯣꯛꯆꯔꯤ꯫ ꯊꯧꯔꯝ ꯑꯁꯤꯗ ꯁꯔꯨꯛ ꯌꯥꯕꯤꯔꯛꯄ ꯑꯗꯨꯒ ꯅꯧꯅ ꯂꯦꯡꯁꯤꯟꯕꯤꯔꯛꯂꯤꯕ ꯄꯨꯝꯅꯃꯛꯄꯨꯁꯨ ꯇꯔꯥꯝꯅ ꯑꯣꯛꯆꯔꯤ꯫ ꯐꯦꯁꯕꯨꯛꯇ ꯂꯩꯕꯤꯔꯤꯕ ꯏꯃꯥ ꯕꯤꯅꯥ ꯁꯈꯤ ꯗꯦꯕꯤ ꯑꯊꯣꯛꯄꯝ, ꯑꯟꯖꯂꯤ ꯆꯤꯡꯊꯥꯝ, ꯑꯗꯨꯒ ꯀꯣꯜ ꯃꯤ ꯑꯦꯠ ꯑꯜꯇꯥꯞ ꯊꯧꯕꯥꯜ, thank you. ꯑꯗꯨꯒ ꯇꯣꯝꯄꯣꯛ ꯌꯨꯝꯅꯥꯝ ꯌꯥꯝ ꯅꯨꯡꯉꯥꯏꯅ ꯇꯥꯖꯔꯤ ꯍꯥꯏꯕꯤꯔꯛꯏ꯫ ꯑꯗꯨꯒ ꯏꯁꯩ ꯑꯃ ꯈꯨꯗꯣꯜ ꯇꯝꯖꯒꯦ꯫ ꯌꯦꯅꯤꯡ ꯍꯨꯜꯂꯛꯂꯦꯅ ꯀꯣꯟꯅ ꯑꯃꯨꯛ ꯁꯛꯆꯒꯦꯀꯣ꯫ ꯑꯍꯥꯟꯕꯗ ꯏꯁꯩ ꯁꯦꯠ ꯁꯣꯡ ꯑꯃ ꯈꯨꯗꯣꯜ ꯇꯝꯖꯒꯦ꯫ ꯁꯦꯠ ꯁꯣꯡꯁꯦ ꯃꯌꯥꯝꯗ꯫ ꯊꯥꯒꯠꯆꯔꯤ ꯃꯌꯥꯝ ꯄꯨꯝꯅꯃꯛ꯫ ꯑꯁꯤꯒꯤ ꯏꯁꯩ ꯌꯥꯝꯅ ꯈꯟꯕꯤꯔꯛꯑꯦ꯫ ꯏꯕꯨꯡ ꯖꯤꯇꯦꯟ ꯅꯤꯡꯊꯧꯖꯝꯅ ꯑꯃꯨꯛ ꯆꯟꯗ꯭ꯔꯃꯨꯈꯤ ꯁꯛꯄꯤꯔꯣꯅ ꯑꯃꯨꯛꯁꯨ ꯍꯥꯏꯕꯤꯔꯛꯑꯦ꯫ ꯌꯦꯡꯖꯒꯦ, ꯃꯇꯦꯛ ꯃꯇꯦꯛ ꯁꯛꯆꯒꯦ ꯃꯌꯥꯝ꯫ ꯏꯕꯨꯡ ꯈꯣꯏꯔꯣꯝ ꯔꯣꯕꯤꯟꯗ꯭ꯔꯣꯕꯨꯁꯨ ꯇꯔꯥꯝꯅ ꯑꯣꯛꯆꯔꯤ꯫ ꯁꯥꯔ ꯕꯤꯖꯣꯏ ꯇꯣꯡꯕ꯭ꯔꯝ ꯅꯤꯡꯊꯤꯕꯤ, ꯅꯤꯉꯣꯝꯕꯝ ꯑꯕꯣꯝ ꯁꯤꯡ ꯇꯔꯥꯝꯅ ꯑꯣꯛꯆꯔꯤ꯫ ꯊꯥꯒꯠꯆꯔꯤ ꯃꯌꯥꯝ ꯄꯨꯝꯅꯃꯛ꯫ ꯉꯥꯁꯦꯞꯄꯝ ꯕꯤꯁ꯭ꯋꯔꯨꯞ ꯇꯔꯥꯝꯅ ꯑꯣꯛꯆꯔꯤ꯫ ꯊꯥꯒꯠꯆꯔꯤ ꯄꯨꯝꯅꯃꯛꯄꯨ꯫ ꯑꯗꯨꯒ ꯐꯦꯁꯕꯨꯛ ꯄꯦꯖꯇ ꯂꯩꯕꯤꯔꯤꯕ ꯄꯨꯝꯅꯃꯛꯄꯨꯁꯨ ꯇꯔꯥꯝꯅ ꯑꯣꯛꯆꯔꯤ꯫ ꯃꯈꯥ ꯇꯥꯔꯛꯄ ꯀꯣꯂꯔ ꯑꯃꯃꯨꯛ ꯂꯧꯈꯠꯆꯒꯦ꯫ ꯁꯥꯔ ꯖꯣꯏ ꯃꯣꯏꯔꯥꯡꯊꯦꯝ ꯇꯔꯥꯝꯅ ꯑꯣꯛꯆꯔꯤ꯫ ꯍꯜꯂꯣ꯫ ꯍꯜꯂꯣ꯫ ꯒꯨꯗ ꯑꯥꯐꯇꯔꯅꯨꯟ, ꯇꯔꯥꯝꯅ ꯑꯣꯛꯆꯔꯤ꯫ ꯃꯤꯡ ꯂꯩꯐꯝ ꯍꯥꯏꯕꯤꯌꯨ꯫ ꯃꯤꯁ, ꯑꯩ ꯃꯌꯥꯡ ꯏꯝꯐꯥꯜ ꯀꯣꯛꯊꯥꯗꯒꯤ ꯑꯕꯨꯖꯝ ꯄꯨꯔꯅꯤꯃꯥꯁꯤ ꯀꯧꯏ, ꯃꯤꯁ꯫ ꯀꯔꯤ ꯏꯁꯩ ꯁꯛꯄꯤꯒꯗꯣꯏꯅꯣ, ꯃꯦꯗꯥꯝ? ꯃꯤꯁ, ꯉꯁꯤ ꯏꯁꯩ ꯁꯛꯅꯗꯣꯏꯔꯣ? ꯏꯁꯩ ꯁꯛꯅꯕꯤꯅꯦ, ꯏꯁꯩ ꯑꯃ ꯁꯛꯇꯣꯛꯇꯕ ꯌꯥꯔꯔꯣꯏ, ꯀꯣꯜ ꯇꯧꯔꯛꯑꯕꯅꯤꯅꯀꯣ꯫ ꯑꯣ, ꯁꯛꯆꯔꯒꯦ, ꯁꯛꯆꯔꯒꯦ, ꯃꯤꯁ꯫ ꯀꯩ ꯏꯁꯩ ꯁꯛꯄꯤꯗꯣꯏꯅꯣ? ꯃꯦꯗꯥꯝ ꯕꯤꯁ꯭ꯋꯁꯦꯅꯒꯤ ꯏꯁꯩ ꯑꯝꯇ ꯃꯇꯧ ꯇꯝꯖꯔꯛꯀꯦ, ꯃꯤꯁ꯫ ꯍꯧꯕꯤꯔꯣ꯫ ꯂꯝꯗꯝꯁꯤꯒꯤ ꯅꯨꯡꯁꯤ ꯋꯥꯔꯤꯅꯤ, ꯈꯣꯡꯖꯣꯝ ꯅꯨꯕꯤ ꯃꯃꯥ ꯃꯆꯥꯒꯤ, ꯀꯨꯃꯣꯟ ꯈꯣꯏꯗꯤ ꯉꯣꯟꯅꯖꯩꯗꯣ, ꯅꯣꯡꯒꯤ ꯅꯣꯡꯂꯤꯡ ꯃꯔꯛꯇ ꯈꯣꯡꯖꯣꯝ ꯅꯨꯕꯤ ꯀꯨꯝꯊꯔꯛꯂꯦ, ꯉꯥ ꯐꯥꯅ ꯂꯥꯛꯄꯁꯤꯗ ꯅꯨꯡꯒꯤ ꯅꯣꯡꯒ ꯂꯣꯏꯅꯅ ꯈꯣꯡꯖꯣꯝ ꯅꯨꯕꯤ ꯀꯨꯝꯊꯔꯛꯂꯦ꯫ ꯈꯣꯡꯖꯣꯝ ꯅꯨꯕꯤ ꯀꯨꯝꯊꯔꯛꯂꯦ, ꯉꯥ ꯐꯥꯅ ꯂꯥꯛꯄꯁꯤꯗ ꯅꯨꯡꯒꯤ ꯅꯣꯡꯒ ꯂꯣꯏꯅꯅ ꯈꯣꯡꯖꯣꯝ ꯅꯨꯕꯤ ꯀꯨꯝꯊꯔꯛꯂꯦ꯫ ꯐꯤꯉꯧ ꯁꯦꯠꯄꯤ ꯅꯤꯡꯊꯤꯕꯤ ꯂꯨꯋꯥꯡ ꯁꯅꯨ ꯂꯝꯌꯥꯟꯕꯤ꯫ ꯃꯥꯂꯦꯝꯂꯩꯗ ꯅꯨꯡꯉꯥꯏꯔꯤ꯫ ꯍꯔꯤ ꯅꯣꯡꯅꯥꯡ ꯀꯧꯕꯤꯕꯨ ꯀꯣꯏꯅ ꯀꯣꯏꯅ ꯊꯤꯔꯛꯂꯦ꯫ ꯍꯔꯤ ꯅꯣꯡꯅꯥꯡ ꯀꯧꯕꯤꯕꯨ ꯀꯣꯏꯅ ꯀꯣꯏꯅ ꯊꯤꯔꯛꯂꯦ꯫ ꯀꯣꯏꯅ ꯀꯣꯏꯅ ꯊꯤꯔꯛꯂꯦ ꯃꯆꯥ ꯍꯔꯤꯕꯨ꯫ ꯇꯦꯛꯂꯥ ꯍꯔꯤ ꯀꯧꯕꯤꯁꯨ ꯍꯤꯡꯅ ꯇꯦꯛ ꯁꯅꯥ ꯑꯣꯏꯅ ꯄꯂꯦꯝ ꯃꯃꯥ ꯀꯧꯔꯛꯂꯦ, ꯄꯂꯦꯝ ꯏꯃꯥ ꯅꯨꯡꯁꯤꯕꯤ꯫ ꯇꯦꯛꯂꯥ ꯍꯔꯤ ꯀꯧꯕꯤꯁꯨ ꯍꯤꯡꯅ ꯇꯦꯛ ꯁꯅꯥ ꯑꯣꯏꯅ ꯄꯂꯦꯝ ꯃꯃꯥ ꯀꯧꯔꯛꯂꯦ, ꯄꯂꯦꯝ ꯏꯃꯥ ꯅꯨꯡꯁꯤꯕꯤ꯫ ꯀꯣꯔꯧꯅꯨꯡꯗ ꯂꯩꯈꯥꯕꯤ ꯏꯜꯂꯔꯣ ꯈꯣꯝꯂꯥꯡ ꯃꯆꯥꯗ, ꯀꯣꯔꯧꯅꯨꯡꯗ ꯂꯩꯈꯥꯕꯤ ꯏꯜꯂꯔꯣ ꯈꯣꯝꯂꯥꯡ ꯃꯆꯥꯗ, ꯁꯥꯔꯤ ꯋꯥꯁꯛ ꯉꯥꯛꯂꯔꯣ, ꯋꯥꯁꯛ ꯉꯥꯛꯂꯔꯣ꯫ ꯈꯣꯡꯖꯣꯝ ꯅꯨꯕꯤ ꯀꯨꯝꯊꯔꯛꯂꯦ, ꯏꯉꯥ ꯊꯥꯅ ꯂꯥꯛꯄꯁꯤꯗ, ꯀꯨꯝꯒꯤ ꯅꯣꯡꯒ ꯂꯣꯏꯅꯅ ꯈꯣꯡꯖꯣꯝ ꯅꯨꯕꯤ ꯀꯨꯝꯊꯔꯛꯂꯦ꯫ ꯈꯣꯡꯖꯣꯝ ꯅꯨꯕꯤ ꯀꯨꯝꯊꯔꯛꯂꯦ꯫ ꯂꯣꯏꯖꯔꯤꯅꯤ꯫ ꯊꯥꯒꯠꯆꯔꯤ ꯃꯦꯗꯥꯝ, ꯌꯥꯝ ꯐꯖꯅ ꯁꯛꯇꯣꯛꯄꯤꯔꯦ ꯈꯣꯡꯖꯣꯝ ꯅꯨꯕꯤ ꯀꯨꯝꯊꯔꯛꯂꯦ ꯍꯥꯏꯔꯤꯕ ꯏꯁꯩꯁꯤ꯫ ꯊꯥꯒꯠꯆꯔꯤ ꯍꯥꯏꯅꯤꯡꯉꯥꯏ ꯂꯩꯇꯅ ꯃꯌꯥꯝꯗ ꯇꯥꯍꯟꯕꯤꯔꯝꯕ꯫ ꯃꯊꯪꯒꯤ ꯀꯣꯂꯔꯗ ꯈꯨꯗꯣꯡꯆꯥꯕ ꯄꯤꯖꯒꯦ꯫ ꯊꯝꯖꯔꯤꯕ ꯅꯝꯕꯔ 7005707808 ꯍꯥꯏꯔꯤꯕ ꯅꯝꯕꯔ ꯑꯁꯤꯗ ꯀꯣꯜ ꯇꯧꯕꯤꯗꯨꯅ ꯑꯗꯣꯝꯒꯤ ꯑꯄꯥꯝꯕ ꯄꯥꯝꯖꯕ ꯏꯁꯩ ꯁꯛꯄꯒꯤ ꯈꯨꯗꯣꯡꯆꯥꯕ ꯊꯝꯖꯔꯤ꯫ ꯑꯗꯨꯒ ꯁꯥꯔ ꯕꯤꯖꯣꯏ ꯇꯣꯡꯕ꯭ꯔꯝ, ꯁꯥꯔ ꯏꯁꯩꯁꯦ ꯌꯥꯝ ꯐꯖꯅ ꯁꯛꯄꯤꯔꯛꯑꯦ ꯍꯥꯏꯅ ꯊꯥꯒꯠꯄꯤꯔꯛꯄ ꯊꯥꯒꯠꯆꯔꯤ꯫ ꯏꯁꯩ ꯑꯃꯠꯇ ꯁꯛꯄꯤꯌꯨ, ꯁ꯭ꯋꯥꯃꯤ ꯀꯨꯃꯥꯔꯒꯤ ꯊꯃꯣꯏ ꯁꯦꯡꯅ ꯅꯨꯡꯁꯤꯅꯁꯤ ꯏꯁꯩꯗꯣ ꯁꯛꯄꯤꯌꯨ ꯍꯥꯏ꯫ ꯌꯦꯡꯖꯒꯦ, ꯃꯌꯥꯝꯅ ꯏꯁꯩꯁꯦ ꯃꯊꯪ ꯃꯊꯪ ꯈꯟꯕꯤꯔꯛꯑꯦ꯫ ꯈꯟꯕꯤꯔꯛꯄ ꯏꯁꯩꯁꯤꯡꯁꯤ ꯌꯦꯅꯤꯡ ꯍꯨꯜꯂꯛꯂꯦ, ꯆꯟꯗ꯭ꯔꯃꯨꯈꯤ, ꯊꯃꯣꯏ ꯁꯦꯡꯅ ꯅꯨꯡꯁꯤꯅꯁꯤ ꯍꯥꯏꯔꯤꯕ ꯏꯁꯩꯁꯤꯡꯁꯤꯅꯤ꯫ ꯑꯗꯨ ꯌꯦꯡꯖꯒꯦ ꯃꯌꯥꯝ꯫ ꯏꯃꯥ ꯕꯨꯙꯤꯕꯇꯤ ꯍꯤꯗꯥꯝꯕꯨꯁꯨ ꯇꯔꯥꯝꯅ ꯑꯣꯛꯆꯔꯤ꯫ ꯊꯥꯒꯠꯆꯔꯤ꯫ ꯀꯀꯥ ꯁꯃꯔꯦꯟꯗ꯭ꯔ ꯍꯩꯒ꯭ꯔꯨꯖꯝ, ꯌꯥꯏꯐꯕꯤ ꯁꯟꯖꯦꯟꯕꯝ ꯇꯔꯥꯝꯅ ꯑꯣꯛꯆꯔꯤ꯫ ꯑꯟꯖꯂꯤ ꯆꯤꯡꯊꯥꯝ, ꯅꯦꯅꯦ ꯁꯥꯕꯤꯇ꯭ꯔꯤ ꯂꯥꯏꯇꯣꯟꯖꯝꯕꯨꯁꯨ ꯇꯔꯥꯝꯅ ꯑꯣꯛꯆꯔꯤ꯫ ꯏꯆꯦ ꯔꯣꯃꯤꯇꯥ ꯁꯅꯁꯝ, ꯊꯥꯒꯠꯆꯔꯤ ꯃꯌꯥꯝ ꯄꯨꯝꯅꯃꯛ꯫ ꯃꯈꯥ ꯇꯥꯔꯛꯄ ꯏꯕꯨꯡ ꯉꯥꯉꯣꯝ ꯏꯝꯐꯥꯜꯕꯨꯁꯨ ꯇꯔꯥꯝꯅ ꯑꯣꯛꯆꯔꯤ꯫ ꯁꯥꯔ ꯍꯦꯝꯕ ꯃꯣꯏꯔꯥꯡꯊꯦꯝꯕꯨꯁꯨ ꯇꯔꯥꯝꯅ ꯑꯣꯛꯆꯔꯤ꯫ ꯊꯧꯔꯝ ꯑꯁꯤꯗ ꯁꯔꯨꯛ ꯌꯥꯕꯤꯔꯛꯄ꯫ Hello. Hello, good afternoon, Miss. Good afternoon, ꯇꯔꯥꯝꯅ ꯑꯣꯛꯆꯔꯤ꯫ ꯃꯤꯡ ꯂꯩꯐꯝ ꯍꯥꯏꯕꯤꯌꯨ꯫ ꯃꯤꯁ, ꯑꯩ ꯈꯥꯏꯗꯦꯝꯗꯒꯤ ꯅꯣꯡꯃꯥꯏꯊꯦꯝ ꯂꯩꯉꯥꯟꯕꯤꯅꯦ, ꯃꯤꯁ꯫ ꯇꯥꯈꯤꯗ꯭ꯔꯣ? ꯍꯜꯂꯣ꯫ ꯇꯥꯖꯩꯌꯦ꯫ ꯀꯔꯤ ꯏꯁꯩ ꯁꯛꯄꯤꯒꯗꯣꯏꯅꯣ? ꯃꯤꯁ, ꯁꯥꯔ ꯖꯦꯝꯁꯀꯤ ꯃꯇꯧ ꯇꯝꯖꯔꯛꯀꯦ ꯇꯧꯕ꯫ ꯍꯧꯔꯛꯑꯒꯦ, ꯃꯤꯁ, ꯑꯗꯨꯗꯤ꯫ ꯍꯧꯕꯤꯔꯣ꯫ ꯌꯦꯅꯤꯡ ꯍꯨꯜꯂꯛꯂꯦ ꯑꯩꯒꯤ ꯊꯃꯣꯏꯁꯦ, ꯅꯪꯒꯤ ꯅꯨꯡꯁꯤ ꯁꯛꯇꯝ ꯎꯔꯨꯕꯗ꯫ ꯍꯣ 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 ꯍꯣ꯫ ꯌꯦꯅꯤꯡ ꯍꯨꯜꯂꯛꯂꯦ ꯑꯩꯒꯤ ꯊꯃꯣꯏꯁꯦ, ꯅꯪꯒꯤ ꯅꯨꯡꯁꯤ ꯁꯛꯇꯝ ꯎꯔꯨꯕꯗ꯫ ꯇꯞꯊꯕ ꯉꯝꯂꯛꯇꯔꯦ ꯑꯩꯒꯤ ꯄꯨꯛꯅꯤꯡꯁꯦ, ꯐꯥꯊꯕ ꯉꯝꯂꯛꯇꯔꯦ ꯑꯩꯒꯤ ꯋꯥꯈꯜꯁꯦ꯫ ꯅꯪꯒꯤ ꯁꯛꯇꯝꯅ ꯌꯥꯀꯥꯏꯍꯜꯂꯔꯦ, ꯅꯪꯒꯤ ꯁꯛꯇꯝꯅ ꯌꯥꯀꯥꯏꯍꯜꯂꯔꯦ꯫ ꯌꯦꯅꯤꯡ ꯍꯨꯜꯂꯛꯂꯦ ꯑꯩꯒꯤ ꯊꯃꯣꯏꯁꯦ, ꯅꯪꯒꯤ ꯅꯨꯡꯁꯤ ꯁꯛꯇꯝ ꯎꯔꯨꯕꯗ, ꯅꯪꯒꯤ ꯅꯨꯡꯁꯤ ꯁꯛꯇꯝ ꯎꯔꯨꯕꯗ, ꯈꯪꯉꯝꯗ꯭ꯔꯕ ꯅꯨꯡꯁꯤꯕ ꯈꯪꯍꯜꯂꯦ ꯅꯪꯅ ꯎꯔꯨꯕ ꯌꯦꯡꯂꯨꯕꯗ꯫ ꯁꯨꯝꯍꯠ ꯑꯩꯒꯤꯇ ꯑꯣꯏꯅꯤꯡꯕꯅ ꯈꯝꯕꯟꯕꯁꯨ ꯍꯩꯔꯛꯂꯦ꯫ ꯈꯪꯂꯝꯗ꯭ꯔꯕ ꯅꯨꯡꯁꯤꯕ ꯈꯪꯍꯜꯂꯦ ꯅꯪꯅ ꯎꯔꯨꯕ ꯌꯦꯡꯂꯨꯕꯗ꯫ ꯅꯪꯒꯤ ꯁꯨꯝꯍꯠꯄ ꯁꯛꯇꯝ ꯑꯩꯒꯤꯇ ꯑꯣꯏꯅꯤꯡꯕꯅ ꯈꯝꯕꯟꯕꯁꯨ ꯍꯩꯔꯛꯂꯦ꯫ ꯃꯤꯀꯨꯞ ꯑꯃꯠꯇꯁꯨ ꯀꯥꯎꯕ ꯉꯝꯗꯔꯦ, ꯃꯤꯀꯨꯞ ꯑꯃꯠꯇꯁꯨ ꯀꯥꯎꯕ ꯉꯝꯗꯔꯦ ꯅꯪꯕꯨ, ꯅꯪꯕꯨ꯫ ꯍꯣ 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 ꯍꯣ꯫ ꯌꯦꯅꯤꯡ ꯍꯨꯜꯂꯛꯂꯦ ꯑꯩꯒꯤ ꯊꯃꯣꯏꯁꯦ, ꯅꯪꯒꯤ ꯅꯨꯡꯁꯤ ꯁꯛꯇꯝ ꯁꯛꯇꯝ ꯎꯔꯨꯕꯗ꯫ ꯏꯪꯂꯕ ꯃꯥꯂꯪꯁꯥꯒꯨꯝꯅ ꯀꯨꯝꯂꯛꯄꯗ, ꯅꯨꯡꯁꯤ ꯏꯔꯤꯛꯅ ꯆꯣꯠꯍꯜꯂꯦ ꯑꯩꯒꯤ ꯍꯛꯆꯥꯡꯁꯦ꯫ ꯅꯪꯒꯤ ꯌꯥꯊꯪ ꯑꯃꯕꯨ ꯐꯪꯅꯕ, ꯏꯪꯂꯕ ꯃꯥꯂꯪꯁꯥꯒꯨꯝꯅ ꯀꯨꯝꯂꯛꯄꯗ, ꯅꯨꯡꯁꯤ ꯏꯔꯤꯛꯅ ꯆꯣꯠꯍꯜꯂꯦ ꯑꯩꯒꯤ ꯍꯛꯆꯥꯡꯁꯦ꯫ ꯅꯪꯒꯤ ꯌꯥꯊꯪ ꯑꯃꯕꯨ ꯐꯪꯅꯕ, ꯊꯃꯣꯏꯒꯤ ꯁꯤꯊꯣꯏ ꯀꯠꯊꯣꯛꯇꯨꯅ ꯄꯤꯔꯒꯦ ꯅꯐꯝꯗ, ꯅꯐꯝꯗ꯫ ꯍꯣ, ꯍꯣ, ꯍꯣ꯫ ꯑꯩꯒꯤ ꯊꯃꯣꯏꯁꯦ ꯅꯪꯒꯤ ꯅꯨꯡꯁꯤ ꯁꯛꯇꯝ ꯎꯔꯨꯕꯗ ꯇꯞꯊꯕ ꯉꯝꯂꯛꯇꯔꯦ ꯑꯩꯒꯤ ꯄꯨꯛꯅꯤꯡꯁꯦ, ꯐꯥꯊꯕ ꯉꯝꯂꯛꯇꯔꯦ ꯑꯩꯒꯤ ꯋꯥꯈꯜꯁꯦ꯫ ꯅꯪꯒꯤ ꯁꯛꯇꯝꯅ ꯌꯥꯀꯥꯏꯍꯜꯂꯔꯦ, ꯅꯪꯒꯤ ꯁꯛꯇꯝꯅ ꯌꯥꯀꯥꯏꯍꯜꯂꯔꯦ꯫ ꯌꯦꯡꯅꯤꯡꯍꯨꯜꯂꯛꯂꯦ ꯑꯩꯒꯤ ꯊꯃꯣꯏꯁꯦ, ꯅꯪꯒꯤ ꯅꯨꯡꯁꯤ ꯁꯛꯇꯝ ꯎꯔꯨꯕꯗ꯫ ꯂꯣꯏꯔꯦ, ꯃꯤꯁ꯫ ꯊꯥꯒꯠꯆꯔꯤ ꯃꯥꯂꯦꯝꯉꯥꯝꯕꯤ, ꯌꯥꯝ ꯐꯖꯅ ꯁꯛꯇꯣꯛꯄꯤꯔꯦ ꯏꯁꯩ ꯌꯦꯡꯅꯤꯡꯍꯨꯜꯂꯛꯂꯦ ꯍꯥꯏꯔꯤꯕ ꯏꯁꯩ ꯑꯁꯤ꯫ ꯊꯥꯒꯠꯆꯔꯤ ꯍꯥꯏꯅꯤꯡꯉꯥꯏ ꯂꯩꯇꯅ꯫ ꯃꯈꯥ ꯇꯥꯔꯛꯄ ꯀꯣꯂꯔꯗ ꯈꯨꯗꯣꯡꯆꯥꯕ ꯄꯤꯖꯒꯦ꯫ ꯑꯗꯨꯒ ꯏꯅꯥꯛꯇꯗ ꯂꯩꯍꯟꯅꯤꯡꯉꯤ ꯍꯥꯏꯔꯤꯕ ꯏꯁꯩ ꯑꯁꯤ ꯑꯃꯨꯛ ꯈꯨꯗꯣꯜ ꯇꯝꯖꯒꯦ ꯃꯌꯥꯝꯗ꯫ ꯏꯁꯩꯁꯤ ꯁꯛꯇꯕ ꯀꯨꯏꯔꯦ꯫ ꯑꯁꯛꯄ ꯏꯁꯩꯅ ꯁꯨꯝ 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 ꯍꯟꯖꯤꯟ ꯍꯟꯖꯤꯟ ꯁꯛꯏ, ꯑꯗꯨꯒ ꯁꯛꯇꯕ ꯏꯁꯩꯁꯤꯡꯁꯤ ꯁꯛꯇꯕ ꯀꯨꯏꯔꯦ꯫ ꯑꯗꯨꯅ ꯏꯁꯩꯁꯦ ꯉꯁꯤꯗꯤ ꯑꯝꯇ ꯁꯛꯄ ꯇꯥꯔꯦ꯫ ꯑꯗꯣ ꯏꯆꯦ ꯔꯣꯃꯤꯇꯥ ꯁꯅꯥꯁꯝꯗ ꯗꯦꯗꯤꯀꯦꯠ ꯇꯧꯖꯒꯦ ꯏꯁꯩ ꯑꯁꯤ꯫ ꯏꯅꯥꯛꯇꯗ ꯂꯩꯍꯟꯅꯤꯡꯉꯤ ꯍꯥꯏꯔꯤꯕ ꯏꯁꯩꯁꯦ꯫ ꯏꯅꯥꯛꯇꯗ ꯂꯩꯍꯟꯅꯤꯡꯉꯤ ꯅꯨꯡꯁꯤꯕ ꯅꯪꯕꯨ, ꯏꯃꯤꯠ ꯄꯦꯟꯅ ꯌꯦꯡꯖꯅꯤꯡꯉꯤ ꯅꯨꯡꯁꯤꯕ ꯁꯛꯇꯝ꯫ ꯊꯥꯒꯠꯆꯔꯤ ꯃꯌꯥꯝ ꯄꯨꯝꯅꯃꯛ꯫ ꯑꯗꯨꯒ ꯃꯌꯥꯝ ꯊꯥꯒꯠꯆꯔꯤ ꯅꯦꯅꯦ ꯁꯥꯕꯤꯇ꯭ꯔꯤ, ꯑꯗꯨꯒ ꯁꯥꯔ ꯕꯤꯖꯣꯏ ꯇꯣꯡꯕ꯭ꯔꯝ, ꯃꯤꯁꯀꯤ ꯑꯣꯏꯕ ꯌꯥꯝ ꯐꯖꯕ ꯏꯁꯩ ꯑꯃꯠꯇ ꯄꯨꯊꯣꯛꯇꯨꯅ ꯔꯦꯀꯣꯔꯠ ꯂꯧꯁꯦ꯫ ꯑꯩꯈꯣꯏ ꯃꯌꯥꯝꯅ SMSꯇ ꯏꯁꯩꯗꯨ ꯈꯟꯖꯔꯛꯀꯦ꯫ ꯍꯧꯖꯤꯛ ꯁꯛꯆꯔꯤꯕ ꯏꯁꯩꯁꯦ ꯑꯩ ꯏꯁꯥꯃꯛꯅ ꯁꯛꯆꯕ, ꯑꯗꯨꯒ ꯑꯩꯒꯤ ꯏꯃꯥꯟꯅꯕꯤ ꯄꯨꯁꯄꯔꯥꯅꯤ ꯂꯥꯏꯁ꯭ꯔꯝꯅ ꯑꯩꯈꯣꯏ ꯁ꯭ꯇꯥꯐ ꯑꯣꯏꯃꯤꯟꯅꯔꯤꯕ ꯏꯕ ꯏꯁꯩ, ꯑꯗꯨꯒ ꯑꯩꯈꯣꯏꯒꯤ ꯂꯩꯕꯤꯔꯤꯕ ꯃ꯭ꯌꯨꯖꯤꯛ ꯀꯝꯄꯣꯖꯔ ꯏꯕꯨꯡ ꯕꯤꯅꯣꯗ ꯀꯨꯃꯥꯔ ꯁꯔꯃꯅ ꯏꯁꯩ ꯑꯁꯤꯕꯨ ꯊꯋꯥꯏ ꯍꯥꯞꯄꯤꯕ ꯏꯁꯩꯅꯤ꯫ ꯑꯩ ꯏꯁꯥꯃꯛꯀꯤ ꯏꯁꯩꯅꯤ ꯑꯩꯅ ꯍꯧꯖꯤꯛ ꯁꯛꯆꯔꯤꯕ ꯏꯁꯩ꯫ ꯑꯗꯨꯒ ꯂꯩꯕꯥꯛ ꯅꯤꯡꯕ ꯑꯃꯒ, ꯑꯗꯨꯒ ꯍꯟꯗꯛ ꯑꯃ ꯂꯩꯕꯥꯛ ꯅꯤꯡꯕ ꯑꯃꯒꯁꯨ ꯏꯁꯩꯁꯦ ꯔꯦꯀꯣꯔꯠꯇꯤ ꯇꯧꯈ꯭ꯔꯦ, ꯑꯗꯨꯕꯨ ꯍꯥꯏꯗꯤ ꯈꯣꯡꯖꯤꯟꯕ ꯊꯤꯟꯖꯤꯟꯕ ꯈꯔ ꯋꯥꯠꯄꯅ ꯃꯔꯝ ꯑꯣꯏꯔꯒ ꯑꯗꯨꯝ ꯂꯩꯔꯤ ꯍꯧꯖꯤꯛꯐꯥꯎ꯫ ꯏꯁꯩꯗꯣ ꯑꯗꯨꯝ ꯂꯩꯕꯥꯛ ꯅꯤꯡꯕ ꯏꯁꯩꯅꯤ ꯍꯥꯏꯕ ꯇꯥꯔꯦ, ꯑꯃꯒ ꯂꯩꯔꯤ, ꯂꯣꯏꯗ꯭ꯔꯤ ꯍꯥꯏꯇꯥꯔꯦ꯫ ꯊꯥꯒꯠꯆꯔꯤ ꯍꯥꯏꯕꯤꯔꯛꯄꯒꯤꯗꯃꯛꯇꯁꯨ꯫ ꯑꯗꯨꯒ ꯃꯥꯂꯦꯝ ꯉꯥꯟꯕ ꯎꯔꯤꯈꯤꯝꯕꯝ ꯇꯔꯥꯝꯅ ꯑꯣꯛꯆꯔꯤ, ꯊꯥꯒꯠꯆꯔꯤ, thank you. ꯊꯥꯒꯠꯄꯤꯔꯛꯄꯒꯤꯗꯃꯛꯇꯁꯨ ꯒꯧꯔꯕ ꯈꯨꯃꯟ ꯇꯔꯥꯝꯅ ꯑꯣꯛꯆꯔꯤ, ꯄꯥꯕꯨꯡ ꯖꯌꯟꯇ ꯀꯨꯃꯥꯔ, ꯑꯗꯨꯒ ꯁꯥꯔ ꯃꯍꯦꯟꯗ꯭ꯔ ꯃꯨꯇꯨꯝ ꯇꯔꯥꯝꯅ ꯑꯣꯛꯆꯔꯤ, ꯑꯗꯨꯒ ꯁꯨꯃꯟ ꯃꯅꯣꯍꯔ, ꯃꯅꯤꯄꯨꯔꯒꯤ ꯁꯤꯅꯔꯤꯁꯦ ꯐꯖꯕꯗꯤ ꯐꯖꯕꯖꯥꯠꯅꯤ, ꯌꯦꯡꯕ ꯍꯥꯏꯔꯗꯤ ꯍꯥꯏ꯫ ꯐꯖꯕꯅꯤ ꯑꯩꯈꯣꯏꯒꯤ ꯃꯅꯤꯄꯨꯔꯒꯤ ꯁꯤꯅꯔꯤ, ꯌꯥꯝꯅ ꯐꯖꯩ꯫ ꯏꯃꯥ ꯂꯩꯕꯥꯛ, ꯁꯅꯥ ꯂꯩꯕꯥꯛ ꯃꯅꯤꯄꯨꯔ ꯍꯥꯏꯅꯔꯤꯕꯅꯤ꯫ ꯑꯕꯗꯨꯜ ꯍꯛ ꯇꯔꯥꯝꯅ ꯑꯣꯛꯆꯔꯤ, ꯂꯥꯏꯁ꯭ꯔꯝ ꯇꯈꯤꯡ ꯁꯥꯔꯕꯨꯁꯨ ꯇꯔꯥꯝꯅ ꯑꯣꯛꯆꯔꯤ꯫ ꯏꯁꯩ ꯈꯔꯒ ꯁꯛꯄꯤꯔꯛꯑꯣ, ꯄ꯭ꯔꯣꯒ꯭ꯔꯥꯝ ꯅꯨꯡꯉꯥꯏꯅ ꯁꯔꯨꯛ ꯌꯥꯖꯔꯤ ꯍꯥꯏꯕꯤꯔꯛꯄ ꯊꯥꯒꯠꯆꯔꯤ꯫ ꯄ꯭ꯔꯦꯃꯤ TH, good afternoon. ꯄꯨꯝꯅꯃꯛꯄꯨ ꯊꯥꯒꯠꯄ ꯐꯣꯡꯗꯣꯛꯆꯔꯤ꯫ ꯃꯈꯥ ꯇꯥꯔꯛꯄ ꯀꯣꯂꯔ ꯂꯧꯈꯠꯆꯒꯦ꯫ ꯍꯜꯂꯣ꯫ Hello, good afternoon, miss. Good afternoon, ꯇꯔꯥꯝꯅ ꯑꯣꯛꯆꯔꯤ꯫ ꯃꯤꯡ ꯂꯩꯐꯝ ꯍꯥꯏꯕꯤꯌꯨ꯫ ꯃꯤꯁ, ꯑꯩ ꯊꯧꯕꯥꯜꯗꯒꯤ ꯒꯨꯔꯗꯤꯞ ꯕꯣꯒ꯭ꯔ, ꯃꯤꯁ꯫ ꯏꯕꯨꯡ ꯒꯨꯔꯗꯤꯞ, ꯇꯔꯥꯝꯅ ꯑꯣꯛꯆꯔꯤ꯫ ꯀꯔꯤ ꯃꯊꯦꯜ ꯆꯥꯕꯤꯈ꯭ꯔꯒꯦ ꯉꯁꯤꯁꯤꯕꯨ? ꯉꯁꯤꯗꯣ ꯄꯅꯤꯔ ꯊꯣꯡꯕ ꯆꯥꯔꯦ, ꯃꯤꯁ꯫ ꯀꯩ ꯏꯁꯩ ꯁꯛꯄꯤꯗꯣꯏꯅꯣ? ꯏꯁꯩ ꯑꯔꯤꯕ ꯑꯃ ꯁꯨꯝ ꯀꯨꯟꯖꯕꯤꯍꯥꯔꯤ ꯏꯁꯩ ꯑꯃ ꯁꯛꯂꯛꯀꯦ, ꯅꯪꯅ ꯁꯥꯒꯩ ꯑꯃꯒꯤ ꯃꯧꯅ ꯇꯧꯕꯗꯣ꯫ ꯍꯧꯕꯤꯔꯣ꯫ ꯏꯁꯩ ꯈꯟꯕꯗꯗꯤ ꯃꯤꯍꯨꯟ ꯆꯣꯡꯗꯦ, ꯏꯁꯩ ꯆꯥꯔꯝꯗꯥꯏꯗ ꯃꯤꯍꯨꯟ ꯊꯤ ꯆꯣꯡꯉꯤꯅꯦ꯫ ꯁꯤꯁꯨ ꯃꯒꯨꯟ ꯑꯃꯅꯤ꯫ ꯍꯧꯕꯤꯔꯣ, ꯍꯧꯔꯒꯦ, ꯃꯤꯁ꯫ ꯍꯧꯕꯤꯔꯣ꯫ ꯅꯪꯅ ꯁꯥꯒꯩ ꯑꯃꯒꯤ ꯃꯧꯅꯤ, ꯑꯩꯅ ꯅꯪꯒꯤ ꯀꯥꯏꯅꯈꯣꯡꯂꯣꯏꯅꯤ꯫ ꯅꯪꯅ ꯁꯥꯒꯩ ꯑꯃꯒꯤ ꯃꯧꯅꯤ, ꯑꯩꯅ ꯅꯪꯒꯤ ꯀꯥꯏꯅꯊꯣꯛꯂꯣꯏꯅꯤ꯫ ꯎꯅ ꯎꯅ ꯇꯥꯝꯅꯔ ꯄꯨꯟꯁꯤꯅꯤ, ꯁꯛꯈꯪꯅꯗ꯭ꯔꯕ ꯂꯝꯂꯥꯟꯕ ꯑꯃꯒꯨꯝ꯫ ꯅꯪꯅ ꯁꯥꯒꯩ ꯑꯃꯒꯤ ꯃꯧꯅꯤ, ꯑꯩꯅ ꯅꯪꯒꯤ ꯀꯥꯏꯅꯊꯣꯛꯂꯣꯏꯅꯤ꯫ ꯅꯣꯡꯃꯇꯁꯨ ꯌꯦꯡꯍꯧꯗꯦ ꯄꯥꯝꯃꯨꯏ ꯈꯟꯅ, ꯅꯨꯡꯁꯤ ꯃꯥꯏꯊꯣꯡ ꯏꯃꯤꯠꯁꯤꯅ ꯄꯦꯟꯅ꯫ ꯅꯣꯡꯃꯇꯁꯨ ꯌꯦꯡꯍꯧꯗꯦ ꯄꯥꯝꯃꯨꯏ ꯈꯟꯅ, ꯅꯨꯡꯁꯤ ꯃꯥꯏꯊꯣꯡ ꯏꯃꯤꯠꯁꯤꯅ ꯄꯦꯟꯅ꯫ ꯑꯔꯦꯞꯄꯅꯤ ꯈꯜꯂꯨꯏ ꯍꯧꯈꯤꯕ ꯄꯨꯟꯁꯤꯅ, ꯑꯔꯦꯞꯄꯅꯤ ꯈꯜꯂꯨꯏ ꯍꯧꯈꯤꯕ ꯄꯨꯟꯁꯤꯅ꯫ ꯅꯪꯒ ꯑꯩꯒ ꯂꯩꯅꯔꯤꯕ ꯃꯔꯤꯁꯦ, ꯅꯪꯒ ꯑꯩꯒ ꯂꯩꯅꯔꯤꯕ ꯃꯔꯤꯁꯦ, ꯅꯪꯅ ꯁꯥꯒꯩ ꯑꯃꯒꯤ ꯃꯧꯅꯤ, ꯑꯩꯅ ꯅꯪꯒꯤ ꯀꯥꯏꯅꯊꯣꯛꯂꯣꯏꯅꯤ꯫ ꯃꯣꯜꯂꯕ ꯈꯨꯠꯁꯥꯅ ꯇꯅꯤꯛꯅ ꯄꯥꯏꯔꯒ ꯂꯦꯡꯈꯤꯕ ꯑꯉꯧꯕ ꯀꯨꯟꯗꯣ ꯄꯥꯔꯦ꯫ ꯑꯩꯒꯤꯅꯤ ꯈꯟꯅ ꯍꯤꯡꯂꯝꯕꯅꯤ ꯄꯨꯟꯁꯤꯅ, ꯉꯁꯤꯗꯤ ꯇꯥꯍꯧꯔꯦ ꯀꯥꯟꯅꯗ꯭ꯔꯕ ꯋꯥꯔꯤ꯫ ꯇꯨꯝꯗꯅ ꯃꯪꯂꯨꯕ ꯃꯪꯂꯥꯟ ꯑꯃꯒꯨꯝ, ꯇꯨꯝꯗꯅ ꯃꯪꯂꯨꯕ ꯃꯪꯂꯥꯟ ꯑꯃꯒꯨꯝ꯫ ꯆꯠꯈ꯭ꯔꯦ ꯅꯪꯗꯤ ꯁꯥꯒꯩ ꯑꯃꯗ ꯅꯣꯛꯅ, ꯆꯠꯈ꯭ꯔꯦ ꯅꯪꯗꯤ ꯁꯥꯒꯩ ꯑꯃꯗ ꯅꯣꯛꯅ꯫ ꯅꯪꯅ ꯁꯥꯒꯩ ꯑꯃꯒꯤ ꯃꯧꯅꯤ, ꯑꯩꯅ ꯅꯪꯒꯤ ꯀꯥꯏꯅꯊꯣꯛꯂꯣꯏꯅꯤ, ꯑꯩꯅ ꯅꯪꯒꯤ ꯀꯥꯏꯅꯊꯣꯛꯂꯣꯏꯅꯤ꯫ Thank you, ma'am. ꯊꯥꯒꯠꯆꯔꯤ ꯏꯕꯨꯡ ꯒꯨꯔꯨꯗꯦꯕ, ꯌꯥꯝ ꯐꯖꯅ ꯁꯛꯇꯣꯛꯄꯤꯔꯛꯑꯦ꯫ ꯍꯥꯏꯅꯤꯡꯉꯥꯏ ꯂꯩꯇꯅ ꯊꯥꯒꯠꯄ ꯐꯣꯡꯗꯣꯛꯆꯔꯤ꯫ ꯃꯊꯪꯒꯤ ꯀꯣꯂꯔꯗ ꯈꯨꯗꯣꯡꯆꯥꯕ ꯄꯤꯖꯒꯦ, ꯃꯌꯥꯝꯅꯁꯨ ꯊꯥꯒꯠꯄꯤꯔꯛꯏ꯫ ꯏꯁꯩ ꯌꯦꯅꯤꯡꯍꯨꯜꯂꯛꯂꯦ ꯁꯛꯄꯤꯔꯛꯎ ꯍꯥꯏꯕꯤꯔꯛꯄ, ꯆꯟꯗ꯭ꯔꯃꯨꯈꯤ ꯍꯥꯏꯕꯤꯔꯛꯄ꯫ ꯍꯜꯂꯣ꯫ ꯍꯜꯂꯣ꯫ ꯇꯔꯥꯝꯅ ꯑꯣꯛꯆꯔꯤ, ꯃꯤꯡ ꯂꯩꯐꯝ ꯍꯥꯏꯕꯤꯌꯨ꯫ ꯃꯤꯁ, ꯑꯩ ꯅꯤꯡꯊꯤꯕꯤ ꯌꯥꯏꯔꯤꯄꯣꯛꯇꯒꯤ꯫ ꯇꯔꯥꯝꯅ ꯑꯣꯛꯆꯔꯤ, ꯀꯔꯤ ꯏꯁꯩ ꯂꯥꯟꯊꯣꯛꯄꯤꯗꯣꯏꯅꯣ? ꯃꯤꯁ, ꯅꯟꯗꯦꯁꯣꯔꯤꯒꯤ ꯃꯇꯧ ꯇꯝꯒꯦ ꯇꯧꯕꯅꯤ ꯃꯇꯦꯛ ꯑꯃ꯫ ꯂꯣꯛꯄꯨꯗꯤ ꯊꯨꯡꯉꯤ, ꯈꯣꯟꯕꯨꯗꯤ ꯌꯥꯗꯦ꯫ ꯍꯧꯕꯤꯔꯣ, ꯍꯧꯕꯤꯔꯣ꯫ ꯏꯀꯥꯏꯔ ꯃꯤꯠꯀꯤ ꯃꯔꯨꯝꯗꯩ ꯊꯦꯝꯂꯤꯌꯦ ꯄꯨꯛꯅꯤꯡ ꯅꯪꯅ, ꯋꯥꯈꯜꯁꯨ ꯑꯩꯒꯤ ꯃꯤꯍꯨꯜꯁꯨ ꯐꯥꯖꯤꯜꯂꯦ ꯅꯪꯒꯤ ꯅꯨꯡꯁꯤꯕꯅ꯫ ꯃꯔꯣꯜ ꯊꯣꯛꯇ ꯌꯦꯡꯂꯤꯗꯨ ꯁꯦꯡꯅ ꯍꯥꯏꯕꯔ ꯅꯨꯡꯁꯤꯕ? ꯉꯥꯎꯖꯕ ꯑꯩꯅ ꯈꯟꯖꯕ ꯈꯪꯂꯣꯅꯦ ꯅꯪꯁꯨ ꯅꯨꯡꯁꯤꯕ꯫ ꯉꯥꯏꯖꯒꯦ ꯅꯪꯇꯕꯨ ꯅꯤꯡꯖꯒꯦ, ꯇꯥꯛꯂꯒꯦ ꯑꯩꯒꯤ ꯅꯨꯡꯁꯤꯕ꯫ ꯈꯟꯖꯒꯦ ꯅꯪꯇꯕꯨ ꯊꯝꯖꯒꯦ, ꯑꯣꯏꯖꯔꯣ ꯑꯩꯁꯦ ꯅꯪꯇꯒꯤ꯫ ꯂꯦꯞꯂꯒ ꯅꯪꯅ ꯃꯤꯠꯃꯥꯡꯗ ꯈꯥꯝꯂꯦ ꯊꯃꯣꯏ ꯇꯞꯍꯜꯂꯤ꯫ ꯅꯨꯡꯁꯤꯕꯗꯣ ꯎꯠꯂꯣ ꯑꯃꯨꯛꯇꯪ, ꯇꯥꯅꯤꯡꯕ ꯋꯥꯍꯩꯁꯨ ꯍꯥꯏꯔꯔꯣ꯫ ꯅꯇꯧꯅ ꯑꯁꯨꯝ ꯏꯟꯁꯤꯟꯕꯅꯤ ꯍꯦꯟꯅ ꯅꯪꯕꯨ ꯅꯨꯡꯁꯤ꯫ ꯁ꯭ꯇꯨꯗꯤꯑꯣꯒꯤ ꯑꯣꯏꯕ ꯄ꯭ꯔꯣꯕ꯭ꯂꯦꯝ ꯈꯤꯇꯪ ꯂꯩꯕꯗꯒꯤ ꯑꯄꯟꯕ ꯊꯣꯛꯈ꯭ꯔꯦ꯫ ꯇꯥꯕꯤꯔꯤꯕꯁꯤꯡꯅ ꯋꯥꯔꯧꯕꯤꯔꯣꯏ꯫ ꯊꯥꯒꯠꯆꯔꯤ ꯃꯌꯥꯝ ꯄꯨꯝꯅꯃꯛ, ꯊꯧꯔꯝ ꯑꯁꯤꯗ ꯁꯔꯨꯛ ꯌꯥꯕꯤꯔꯤꯕ, ꯇꯣꯉꯥꯟ ꯇꯣꯉꯥꯟꯕ ꯄ꯭ꯂꯦꯠꯐꯣꯔꯝꯁꯤꯡꯗ ꯃꯤꯠꯌꯦꯡ ꯇꯥꯕꯤꯔꯤꯕ ꯄꯨꯝꯅꯃꯛ꯫ ꯏꯁꯩ ꯃꯈꯥ ꯆꯠꯊꯖꯍꯟꯒꯦ꯫ ꯍꯜꯂꯣ꯫ ꯍꯜꯂꯣ, ꯃꯤꯁ꯫ ꯑꯧ, ꯏꯁꯩ ꯃꯈꯥ ꯆꯠꯊꯕꯤꯌꯨ꯫ ꯑꯩꯗꯤ ꯏꯁꯩ ꯁꯛꯎꯕꯗ ꯅꯦꯠꯀ ꯂꯣꯏ ꯇꯠꯈ꯭ꯔꯦ꯫ ꯃꯈꯥ ꯆꯠꯊꯕꯤꯌꯨ꯫ ꯃꯈꯥꯁꯦ ꯀꯗꯥꯏ ꯌꯧꯈ꯭ꯔꯕꯅꯣ ꯑꯩ ꯀꯥꯎꯈ꯭ꯔꯦ꯫ ꯃꯤꯁ, ꯑꯗꯨꯝ ꯂꯣꯏꯁꯤꯟꯈ꯭ꯔꯒꯦꯗ꯫ ꯍꯣꯏ, ꯑꯗꯨꯝ ꯍꯧꯕꯤꯔꯣꯅꯦ ꯃꯇꯦꯛ ꯑꯃꯇꯪ ꯑꯗꯨꯝ꯫ ꯍꯣꯏ꯫ ꯉꯥꯏꯖꯒꯦ ꯅꯪꯇꯕꯨ ꯅꯤꯡꯖꯒꯦ, ꯂꯥꯛꯂꯒꯦ ꯑꯩꯒꯤ ꯅꯨꯡꯁꯤꯕ, ꯈꯟꯖꯒꯦ ꯅꯪꯇꯕꯨ ꯊꯝꯖꯒꯦ, ꯑꯣꯏꯖꯔꯣ ꯑꯩꯁꯦ ꯅꯪꯇꯒꯤ꯫ ꯂꯦꯞꯂꯒ ꯅꯪꯅ ꯃꯤꯠ ꯃꯥꯡꯗ ꯈꯥꯝꯂꯦ ꯊꯃꯣꯏ ꯇꯥꯐꯂꯦ꯫ ꯅꯨꯡꯁꯤꯕꯗꯣ ꯎꯠꯂꯣ ꯑꯃꯨꯛꯇꯪ, ꯇꯥꯅꯤꯡꯕ ꯋꯥꯍꯩꯁꯨ ꯍꯥꯏꯔꯔꯣ꯫ ꯅꯇꯧꯅ ꯑꯁꯨꯝ ꯏꯟꯁꯤꯟꯕꯅꯤ, ꯍꯦꯟꯅ ꯅꯪꯕꯨ ꯅꯨꯡꯁꯤꯅꯕ꯫ ꯈꯜꯂꯦ ꯑꯩꯁꯨ ꯅꯪꯒꯤ ꯁꯨꯝ, ꯁꯨꯝꯂꯦ ꯅꯪꯅ ꯆꯥꯛꯍꯜꯂꯦ꯫ ꯉꯥꯏꯖꯒꯦ ꯅꯪꯇꯕꯨ ꯅꯤꯡꯖꯒꯦ, ꯇꯥꯛꯂꯒꯦ ꯑꯩꯒꯤ ꯅꯨꯡꯁꯤꯕ꯫ ꯈꯟꯖꯒꯦ ꯅꯪꯇꯕꯨ ꯊꯝꯖꯒꯦ, ꯑꯣꯏꯖꯔꯣ ꯑꯩꯁꯦ ꯅꯨꯡꯁꯤꯕ꯫ ꯅꯪꯒꯤ ꯃꯤꯠꯅ ꯊꯠꯂꯒ ꯀꯔꯤꯒꯤ ꯊꯦꯝꯂꯒ ꯊꯝꯂꯤꯕ? ꯍꯛꯆꯥꯡꯁꯨ ꯑꯩꯒꯤ ꯊꯋꯥꯏꯁꯨ ꯑꯣꯏꯔꯦ ꯄꯨꯝꯕ ꯅꯪꯇꯒꯤ꯫ ꯆꯣꯟꯖꯔꯤ ꯅꯪꯕꯨ ꯈꯟꯖꯔꯤ, ꯐꯪꯅꯕ ꯅꯪꯁꯦ ꯑꯩꯇꯒꯤ꯫ ꯍꯤꯡꯂꯤ ꯄꯨꯟꯁꯤꯁꯦ ꯅꯪꯇꯒꯤ, ꯂꯩꯕꯤꯔꯣ ꯑꯁꯨꯝ ꯂꯦꯡꯗꯅ꯫ ꯃꯤꯁ, ꯁꯤꯗ ꯁꯨꯝ ꯂꯣꯏꯁꯤꯜꯂꯒꯦ꯫ ꯊꯥꯒꯠꯆꯔꯤ꯫ ꯏꯁꯩ ꯃꯇꯦꯛ ꯑꯃ, ꯏꯁꯩ ꯐꯖꯔꯕ ꯍꯟꯗꯛ RK ꯅꯟꯗꯦꯁꯣꯔꯤꯒꯤ ꯏꯁꯩ ꯑꯃ ꯈꯨꯗꯣꯜ ꯇꯝꯕꯤꯔꯝꯕ ꯍꯥꯏꯅꯤꯡꯉꯥꯏ ꯂꯩꯇꯅ ꯊꯥꯒꯠꯆꯔꯤ꯫ ꯃꯈꯥ ꯇꯥꯔꯛꯄ ꯀꯣꯂꯔꯗ ꯑꯃꯨꯛ ꯈꯨꯗꯣꯡꯆꯥꯕ ꯄꯤꯖꯒꯦ꯫ ꯃꯥꯟꯆꯥ ꯇꯔꯥꯝꯅ ꯑꯣꯛꯆꯔꯤ, ꯅꯣꯡꯃꯥꯏꯊꯦꯝ ꯃꯥꯂꯦꯝꯉꯥꯟꯕꯤ, ꯑꯗꯨꯒ ꯏꯆꯦ ꯔꯣꯁꯣꯕꯇꯤ ꯗꯦꯕꯤ ꯑꯙꯤꯀꯥꯔꯤ ꯃꯌꯨꯝ ꯇꯔꯥꯝꯅ ꯑꯣꯛꯆꯔꯤ꯫ ꯏꯁꯩ ꯑꯃ, ꯍꯥꯏꯗꯤ ꯑꯃꯨꯛꯇ ꯁꯛꯇ꯭ꯔꯤ ꯏꯁꯩꯁꯦ, ꯑꯗꯨ ꯌꯦꯡꯖꯒꯦꯀꯣ, ꯁꯤꯒꯤ ꯏꯁꯩꯁꯦ ꯀꯃꯥꯏꯅ ꯇꯧꯏ ꯍꯥꯏꯕꯗꯣ꯫ ꯑꯩꯗꯤ ꯏꯔꯔꯣꯏ, ꯑꯩꯗꯤ ꯄꯨꯟꯁꯤꯒꯤ ꯋꯥꯔꯤ ꯅꯪꯒꯤ ꯋꯥꯈꯜꯗ ꯏꯟꯖꯔꯛꯄ, ꯅꯪꯒꯤ ꯋꯥꯈꯜꯗ ꯏꯟꯖꯔꯛꯄ ꯄꯨꯟꯁꯤꯅꯤ ꯑꯩꯒꯤ꯫ ꯉꯁꯤꯁꯨ ꯂꯦꯟꯈꯤꯅꯤ ꯑꯩꯒꯤ ꯄꯨꯟꯁꯤ ꯏꯇꯣꯝꯇ꯫ ꯑꯩꯗꯤ ꯏꯔꯔꯣꯏ꯫ ꯋꯥꯈꯜ ꯀꯌꯥ ꯈꯪꯗ ꯑꯩꯅ ꯋꯥꯈꯤꯕ꯫ ꯏꯁꯩꯁꯦ ꯉꯁꯤꯅ ꯑꯍꯥꯟꯕꯅꯤ, ꯃꯇꯦꯛꯁꯤ ꯑꯃꯇꯪ ꯈꯨꯗꯣꯜ ꯇꯝꯖꯔꯒꯦ꯫ ꯁꯨꯝ ꯏꯁꯩꯁꯦ ꯁꯛꯄ ꯅꯨꯡꯉꯥꯏꯒꯗꯧꯕ ꯃꯥꯟꯗꯅ ꯑꯩꯅ ꯁꯛꯆꯔꯨꯕꯅꯤ, ꯔꯤꯍꯔꯁꯦꯜ ꯀꯩꯁꯨ ꯇꯧꯖꯕ ꯅꯠꯆꯗꯦ꯫ ꯊꯥꯒꯠꯆꯔꯤ ꯃꯌꯥꯝ ꯄꯨꯝꯅꯃꯛ ꯉꯁꯤꯒꯤ ꯊꯧꯔꯝ ꯑꯁꯤꯗ ꯁꯔꯨꯛ ꯌꯥꯕꯤꯔꯤꯕ꯫ ꯏꯃꯥ ꯒꯨꯅꯦꯁꯣꯔꯤ ꯔꯥꯖꯀꯨꯃꯥꯔꯤ ꯇꯔꯥꯝꯅ ꯑꯣꯛꯆꯔꯤ꯫ ꯃꯈꯥ ꯇꯥꯔꯛꯄ ꯀꯣꯂꯔ ꯑꯃꯃꯨꯛ ꯂꯧꯈꯠꯆꯒꯦ꯫ ꯍꯜꯂꯣ꯫ ꯍꯜꯂꯣ꯫ ꯇꯔꯥꯝꯅ ꯑꯣꯛꯆꯔꯤ, ꯃꯤꯡ ꯂꯩꯐꯝ ꯍꯥꯏꯕꯤꯌꯨ꯫ ꯀꯛꯆꯤꯡ ꯋꯥꯏꯔꯤꯗꯒꯤ ꯔꯅꯤꯇꯥ ꯀꯧꯖꯩ꯫ ꯀꯔꯤ ꯏꯁꯩ ꯁꯛꯄꯤꯒꯗꯣꯏꯅꯣ? ꯈꯨꯟꯗ꯭ꯔꯥꯛꯄꯝ ꯖꯤꯕꯟꯒꯤ ꯏꯁꯩ ꯃꯇꯦꯛ ꯑꯃꯇꯪ ꯁꯛꯆꯔꯛꯀꯦ, ꯃꯦꯗꯥꯝ꯫ ꯍꯧꯕꯤꯔꯣ꯫ ꯃꯤꯃꯥꯟꯅꯗ꯭ꯔꯕꯤ ꯄꯨꯔꯅꯤꯃꯥ, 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 ꯃꯤꯃꯥꯟꯅꯗ꯭ꯔꯕꯤ ꯄꯨꯔꯅꯤꯃꯥ, ꯑꯩꯒꯤ ꯄꯨꯟꯁꯤꯁꯤꯅ ꯅꯪꯕꯨ ꯃꯤꯔꯥꯏꯈꯤꯕ ꯂꯩꯇꯦꯀꯣ꯫ ꯇꯥꯏꯕꯪꯒꯤ ꯂꯣꯟꯆꯠ ꯄꯨꯈꯤꯕꯅ, ꯇꯥꯏꯕꯪꯒꯤ ꯂꯣꯟꯆꯠ ꯄꯨꯈꯤꯕꯅ, ꯊꯃꯣꯏ ꯃꯥꯁꯨ ꯀꯟꯈꯤꯕꯅꯤ꯫ ꯃꯤꯃꯥꯟꯅꯗ꯭ꯔꯕꯤ ꯄꯨꯔꯅꯤꯃꯥ, ꯄꯨꯔꯅꯤꯃꯥ, ꯄꯨꯔꯅꯤꯃꯥ꯫ ꯃꯣꯜꯂꯕ ꯂꯝꯕꯤꯒꯤ ꯆꯤꯗꯥꯏꯗ ꯃꯜꯂꯕ ꯏꯅꯥꯐꯤꯒꯤ ꯃꯔꯨꯝꯗ, ꯃꯣꯜꯂꯕ ꯂꯝꯕꯤꯒꯤ ꯆꯤꯗꯥꯏꯗ ꯃꯜꯂꯕ ꯏꯅꯥꯐꯤꯒꯤ ꯃꯔꯨꯝꯗ, ꯂꯣꯟꯅ ꯂꯣꯟꯅ ꯑꯩꯕꯨ ꯌꯦꯡꯕꯗꯤ ꯄꯨꯔꯅꯤꯃꯥ ꯅꯪꯅ, ꯂꯣꯟꯅ ꯂꯣꯟꯅ ꯑꯩꯕꯨ ꯌꯦꯡꯕꯗꯤ ꯄꯨꯔꯅꯤꯃꯥ ꯅꯪꯅ, ꯅꯨꯡꯁꯤ ꯃꯥꯏꯊꯣꯡ ꯎꯅꯕꯔꯥ, ꯅꯨꯡꯁꯤ ꯃꯥꯏꯊꯣꯡ ꯎꯅꯕꯔꯥ, ꯃꯤꯃꯥꯟꯅꯗꯕꯤ ꯄꯨꯔꯅꯤꯃꯥ, ꯄꯨꯔꯅꯤꯃꯥ꯫ ꯅꯣꯡꯖꯨꯒꯤ ꯑꯍꯤꯡ ꯑꯃꯗ ꯃꯜꯂꯕ ꯈꯥꯡꯄꯣꯛꯁꯪ ꯑꯁꯤꯗ, ꯅꯣꯡꯖꯨꯒꯤ ꯑꯍꯤꯡ ꯑꯃꯗ ꯃꯜꯂꯕ ꯈꯥꯡꯄꯣꯛꯁꯪ ꯃꯁꯤꯗ꯫ ꯃꯍꯧꯁꯥꯒꯤ ꯃꯇꯧꯒꯨꯝ ꯅꯪꯅ, ꯃꯍꯧꯁꯥꯒꯤ ꯃꯇꯧꯒꯨꯝ ꯏꯅꯥꯛꯇ꯫ ꯏꯁꯩꯁꯦ ꯆꯦꯞꯊ ꯆꯦꯞꯊ ꯌꯦꯡꯕ ꯍꯩꯈꯤꯕꯗꯤ ꯄꯨꯔꯅꯤꯃꯥ ꯅꯪꯅ꯫ ꯃꯦꯗꯥꯝ, ꯂꯣꯏꯖꯔꯒꯦ, ꯏꯁꯩꯁꯦ ꯐꯥꯗ꯭ꯔꯦ꯫ ꯊꯥꯒꯠꯆꯔꯤ ꯏꯆꯦ꯫ ꯏꯁꯩ ꯑꯗꯨꯝ ꯐꯖꯅ ꯁꯛꯇꯣꯛꯄꯤꯔꯝꯃꯦ, ꯍꯥꯏꯅꯤꯡꯉꯥꯏ ꯂꯩꯇꯅ ꯊꯥꯒꯠꯄ ꯐꯣꯡꯗꯣꯛꯆꯔꯤ ꯊꯧꯔꯝ ꯑꯁꯤꯗ ꯁꯔꯨꯛ ꯌꯥꯕꯤꯔꯛꯄ꯫ ꯃꯈꯥ ꯇꯥꯔꯛꯄ ꯀꯣꯂꯔꯗ ꯈꯨꯗꯣꯡꯆꯥꯕ ꯄꯤꯖꯒꯦ꯫ ꯌꯦꯅꯤꯡ ꯍꯨꯜꯂꯛꯂꯦ ꯁꯛꯄꯤꯔꯣ ꯍꯥꯏꯕꯗꯣ ꯏꯁꯩꯁꯦ ꯁꯛꯆꯔꯒꯦ꯫ ꯌꯦꯅꯤꯡ ꯍꯨꯜꯂꯛꯂꯦ ꯏꯁꯩ ꯈꯨꯗꯣꯜ ꯇꯝꯖꯒꯦ ꯃꯌꯥꯝꯗ꯫ ꯌꯦꯅꯤꯡ ꯍꯨꯜꯂꯛꯂꯦ ꯏꯁꯩ ꯈꯨꯗꯣꯜ ꯇꯝꯖꯒꯦ꯫ ꯚꯤꯗꯤꯑꯣꯁꯦ ꯊꯣꯛꯄ ꯌꯥꯗꯕꯒꯤ ꯈꯨꯗꯣꯡꯆꯥꯗꯕ ꯑꯃ ꯂꯩꯔꯦ, ꯚꯤꯗꯤꯑꯣ ꯊꯣꯛꯆꯗ꯭ꯔꯦ꯫ ꯌꯦꯅꯤꯡ ꯍꯨꯜꯂꯛꯂꯦ ꯑꯩꯒꯤ ꯊꯃꯣꯏꯁꯦ, ꯅꯪꯒꯤ ꯅꯨꯡꯁꯤ ꯁꯛꯇꯝ ꯎꯔꯨꯕꯗ꯫ ꯌꯦꯅꯤꯡ ꯍꯨꯜꯂꯛꯂꯦ ꯑꯩꯒꯤ ꯊꯃꯣꯏꯁꯦ, ꯅꯪꯒꯤ ꯅꯨꯡꯁꯤ ꯁꯛꯇꯝ ꯎꯔꯨꯕꯗ꯫ ꯇꯞꯊꯕ ꯉꯝꯂꯛꯇꯔꯦ ꯑꯩꯒꯤ ꯄꯨꯛꯅꯤꯡꯁꯦ, ꯐꯥꯊꯕ ꯉꯝꯂꯛꯇꯔꯦ ꯑꯩꯒꯤ ꯋꯥꯈꯜꯁꯦ꯫ ꯅꯪꯒꯤ ꯁꯛꯇꯝꯅ ꯌꯥꯀꯥꯏꯍꯜꯂꯔꯦ, ꯅꯪꯒꯤ ꯁꯛꯇꯝꯅ ꯌꯥꯀꯥꯏꯍꯜꯂꯔꯦ꯫ ꯌꯦꯅꯤꯡ ꯍꯨꯜꯂꯛꯂꯦ ꯑꯩꯒꯤ ꯊꯃꯣꯏꯁꯦ, ꯅꯪꯒꯤ ꯅꯨꯡꯁꯤ ꯁꯛꯇꯝ꯫ Thank you, ꯏꯆꯦ ꯅꯟꯗꯤꯅꯤ꯫ ꯏꯁꯩꯁꯤꯗ ꯂꯨꯄꯥ 1000 ꯌꯨꯇ꯭ꯌꯨꯕꯇ ꯀꯥꯞꯄꯤꯔꯛꯄ ꯍꯥꯏꯅꯤꯡꯉꯥꯏ ꯂꯩꯇꯅ ꯊꯥꯒꯠꯄ ꯐꯣꯡꯗꯣꯛꯆꯔꯤ꯫ ꯈꯪꯉꯝꯗ꯭ꯔꯕ ꯅꯨꯡꯁꯤꯕ ꯈꯪꯍꯜꯂꯦ ꯅꯪꯅ, ꯎꯔꯨꯕ ꯌꯦꯡꯂꯨꯕꯗ ꯅꯪꯒꯤ ꯁꯨꯝꯍꯠꯄ ꯁꯛꯇꯝ ꯑꯩꯒꯤꯇ ꯑꯣꯏꯅꯤꯡꯕꯅ ꯈꯝꯕꯜ ꯃꯥꯁꯨ ꯍꯩꯔꯛꯂꯦ꯫ ꯈꯪꯉꯝꯗ꯭ꯔꯕ ꯅꯨꯡꯁꯤꯕ ꯈꯪꯍꯜꯂꯦ ꯅꯪꯅ, ꯎꯔꯨꯕ ꯌꯦꯡꯂꯨꯕꯗ ꯅꯪꯒꯤ ꯁꯨꯝꯍꯠꯄ ꯁꯛꯇꯝ ꯑꯩꯒꯤꯇ ꯑꯣꯏꯅꯤꯡꯕꯅ ꯈꯝꯕꯜ ꯃꯥꯁꯨ ꯍꯩꯔꯛꯂꯦ꯫ ꯃꯤꯀꯨꯞ ꯑꯃꯠꯇꯁꯨ ꯀꯥꯎꯕ ꯉꯝꯗꯔꯦ, ꯃꯤꯀꯨꯞ ꯑꯃꯠꯇꯁꯨ ꯀꯥꯎꯕ ꯉꯝꯗꯔꯦ ꯅꯪꯕꯨ, ꯅꯪꯕꯨ꯫ ꯌꯦꯡꯅꯤꯡ ꯍꯨꯜꯂꯛꯂꯦ ꯑꯩꯒꯤ ꯊꯃꯣꯏꯁꯦ, ꯅꯪꯒꯤ ꯅꯨꯡꯁꯤ ꯁꯛꯇꯝ ꯎꯔꯨꯕꯅ, ꯊꯥꯒꯠꯆꯔꯤ ꯃꯌꯥꯝ ꯄꯨꯝꯅꯃꯛ꯫ ꯁꯛꯄꯤꯔꯣ ꯍꯥꯏꯕ ꯏꯁꯩ ꯂꯣꯏꯅ ꯁꯛꯆꯒꯦ꯫ ꯆꯟꯗ꯭ꯔꯃꯨꯈꯤ, ꯃꯊꯪꯗ ꯆꯟꯗ꯭ꯔꯃꯨꯈꯤ ꯑꯃꯨꯛ ꯁꯛꯆꯒꯦ꯫ ꯑꯗꯨꯒ ꯊꯧꯔꯝ ꯑꯁꯤꯗ ꯁꯔꯨꯛ ꯌꯥꯕꯤꯔꯤꯕ ꯄꯨꯝꯅꯃꯛꯄꯨꯁꯨ ꯊꯥꯒꯠꯄ ꯐꯣꯡꯗꯣꯛꯆꯔꯤ꯫ ꯑꯗꯨꯒ ꯏꯆꯦ ꯅꯟꯗꯤꯅꯤ ꯏꯁꯩꯁꯤꯗ ꯂꯨꯄꯥ 1000 ꯌꯨꯇ꯭ꯌꯨꯕꯇ ꯀꯥꯞꯄꯤꯔꯛꯄ ꯍꯥꯏꯅꯤꯡꯉꯥꯏ ꯂꯩꯇꯅ ꯊꯥꯒꯠꯄ ꯐꯣꯡꯗꯣꯛꯆꯔꯤ꯫ ꯊꯥꯒꯠꯆꯔꯤ ꯃꯌꯥꯝ ꯄꯨꯝꯅꯃꯛ ꯅꯧꯅ ꯂꯦꯡꯁꯤꯟꯕꯤꯔꯛꯂꯤꯕ, ꯑꯗꯨꯒ ꯐꯦꯁꯕꯨꯛ, ꯌꯨꯇ꯭ꯌꯨꯕꯇ ꯂꯩꯕꯤꯔꯤꯕ, ꯐꯦꯁꯕꯨꯛꯀꯤꯗꯤ ꯇꯠꯂꯝꯃꯦ, ꯍꯥꯏꯗꯤ ꯅꯦꯠꯋꯥꯛꯅ ꯌꯥꯈꯤꯗꯕꯅ ꯃꯔꯝ ꯑꯣꯏꯔꯒ ꯇꯠꯂꯝꯃꯦ꯫ ꯊꯥꯒꯠꯆꯔꯤ ꯃꯌꯥꯝ ꯄꯨꯝꯅꯃꯛ꯫ ꯊꯧꯔꯝ ꯑꯁꯤꯗ ꯁꯔꯨꯛ ꯌꯥꯕꯤꯔꯤꯕ ꯃꯈꯥ ꯇꯥꯔꯛꯄ ꯀꯣꯂꯔ ꯑꯃꯃꯨꯛ ꯂꯧꯈꯠꯆꯒꯦ꯫ ꯍꯜꯂꯣ꯫ ꯍꯜꯂꯣ꯫ ꯇꯔꯥꯝꯅ ꯑꯣꯛꯆꯔꯤ, ꯃꯤꯡ ꯂꯩꯐꯝ ꯍꯥꯏꯕꯤꯌꯨ꯫ ꯈꯣꯡꯁꯥꯡ ꯃꯌꯥꯏ ꯂꯩꯀꯥꯏꯗꯒꯤ ꯊꯥꯡꯖꯝ ꯂꯇꯥꯅꯦ, ꯃꯤꯁ꯫ ꯀꯔꯤ ꯏꯁꯩ ꯁꯛꯄꯤꯗꯣꯏꯅꯣ? ꯕꯁꯟꯇꯒꯤ ꯃꯄꯥꯎ ꯄꯨꯗꯨꯅ ꯇꯧꯕꯗꯣ ꯃꯇꯦꯛ ꯑꯃꯇ ꯁꯛꯆꯔꯛꯀꯦ, ꯃꯤꯁ꯫ ꯍꯧꯕꯤꯔꯣ꯫ ꯍꯧꯖꯔꯒꯦ, ꯃꯤꯁ꯫ ꯕꯁꯟꯇꯒꯤ ꯃꯄꯥꯎ ꯄꯨꯗꯨꯅ ꯂꯦꯞꯂꯔꯦ ꯅꯨꯡꯁꯤ ꯊꯣꯡꯖꯤꯟꯗ, ꯍꯩꯅꯧ ꯃꯄꯥꯟꯅ ꯍꯪꯒꯥꯝ ꯃꯄꯥꯟꯗ, ꯍꯩꯅꯧ ꯃꯄꯥꯟꯅ ꯍꯪꯒꯥꯝ ꯃꯄꯥꯟꯗ ꯅꯨꯡꯁꯤ ꯂꯩꯌꯣꯟ ꯁꯣꯛꯂꯗꯨꯅ ꯑꯩꯕꯨ ꯐꯥꯕ ꯂꯥꯛꯂ ꯃꯥꯜꯂꯦ, ꯑꯩꯕꯨ ꯐꯥꯕ ꯂꯥꯛꯂ ꯃꯥꯜꯂꯦ꯫ ꯕꯁꯟꯇꯒꯤ ꯃꯄꯥꯎ ꯄꯨꯗꯨꯅ ꯑꯩꯕꯨ ꯐꯥꯕ ꯂꯥꯛꯂꯦ, ꯑꯩꯕꯨ ꯐꯥꯕ ꯂꯥꯛꯂꯦ, ꯑꯩꯕꯨ ꯐꯥꯕ ꯂꯥꯛꯂꯦ꯫ ꯍꯩꯅꯝ ꯂꯩꯅꯝ ꯌꯦꯜꯂꯤꯕ ꯂꯤꯔꯤ ꯁꯤꯠꯄ ꯃꯥꯂꯪꯕ, ꯍꯩꯅꯝ ꯂꯩꯅꯝ ꯌꯦꯜꯂꯤꯕ ꯂꯤꯔꯤ ꯁꯤꯠꯄ ꯃꯥꯂꯪꯕ, ꯁꯥꯅ ꯃꯄꯥꯎ ꯄꯨꯔꯛꯄꯔꯥ ꯂꯝꯖꯥꯎ ꯀꯣꯟꯕ ꯃꯥꯂꯪꯕ, ꯂꯝꯖꯥꯎ ꯀꯣꯟꯕ ꯃꯥꯂꯪꯕ꯫ ꯅꯨꯡꯁꯤ ꯈꯧꯂꯥꯡꯂꯤ ꯄꯥꯃꯨ ꯁꯛꯇꯝ ꯎꯅꯤꯡꯕꯅ, ꯅꯨꯡꯁꯤ ꯈꯧꯂꯥꯡꯂꯤ꯫ ꯄꯥꯃꯨꯁꯛꯇ ꯎꯅꯤꯡꯕꯅ ꯅꯤꯉꯣꯟ ꯄꯨꯛꯅꯤꯡ ꯇꯞꯊꯗꯔꯦ, ꯅꯤꯉꯣꯟ ꯄꯨꯛꯅꯤꯡ ꯇꯞꯊꯗꯔꯦ꯫ ꯔꯦꯁꯥ ꯄꯥꯔꯦꯁꯥ ꯕꯁꯟꯇꯒꯤ ꯃꯄꯥꯎ ꯄꯨꯗꯨꯅ ꯑꯩꯕꯨ ꯐꯥꯕ ꯂꯥꯛꯂꯦ, ꯑꯩꯕꯨ ꯐꯥꯕ ꯂꯥꯛꯂꯦ, ꯑꯩꯕꯨ ꯐꯥꯕ ꯂꯥꯛꯂꯦ꯫ ꯂꯩꯀꯣꯜꯒꯤ ꯂꯩꯔꯥꯡ ꯁꯥꯟꯅꯕꯤ, ꯀꯔꯤ ꯆꯤꯔꯣꯟ ꯇꯧꯔꯝꯕꯒꯦ? ꯈ꯭ꯋꯥꯡ ꯌꯦꯡꯕ ꯈꯣꯏꯃꯨ ꯃꯥꯅ ꯅꯨꯡꯁꯤ ꯍꯩꯇꯦ ꯍꯥꯏꯔꯝꯕ, ꯈ꯭ꯋꯥꯡ ꯌꯦꯡꯕ ꯈꯣꯏꯃꯨ ꯃꯥꯅ ꯅꯨꯡꯁꯤ ꯍꯩꯇꯦ ꯍꯥꯏꯔꯝꯕ, ꯕꯁꯟꯇꯒꯤ ꯃꯄꯥꯎ ꯄꯨꯗꯨꯅ ꯑꯩꯕꯨ ꯐꯥꯕ ꯂꯥꯛꯂꯦ, ꯑꯩꯕꯨ ꯐꯥꯕ ꯂꯥꯛꯂꯦ, ꯑꯩꯕꯨ ꯐꯥꯕ ꯂꯥꯛꯂꯦ꯫ ꯂꯣꯏꯁꯤꯟꯖꯔꯒꯦ, ꯃꯤꯁ꯫ ꯋꯥ ꯋꯥ, ꯌꯥꯝ ꯐꯖꯅ ꯁꯛꯇꯣꯛꯄꯤꯔꯦ꯫ ꯊꯥꯒꯠꯆꯔꯤ ꯍꯥꯏꯅꯤꯡꯉꯥꯏ ꯂꯩꯇꯅ꯫ Thank you, ꯃꯤꯁ꯫ ꯃꯈꯥ ꯇꯥꯔꯛꯄ ꯀꯣꯂꯔꯗ ꯑꯃꯨꯛ ꯈꯨꯗꯣꯡꯆꯥꯕ ꯄꯤꯖꯒꯦ, ꯃꯇꯝꯁꯨ ꯂꯩꯁꯤꯜꯂꯛꯇ꯭ꯔꯦ꯫ ꯑꯕꯣꯝ ꯁꯤꯡꯅ ꯊꯃꯣꯏ ꯁꯦꯡꯅ ꯅꯨꯡꯁꯤꯅꯁꯤ, ꯊꯃꯣꯏ ꯁꯦꯡꯅ ꯅꯨꯡꯁꯤꯅꯁꯤ ꯍꯥꯏꯕ ꯏꯁꯩꯗꯨꯅꯦꯕꯀꯣ꯫ ꯌꯦꯡꯒꯦ ꯏꯁꯩꯁꯤꯒꯤ꯫ ꯏꯁꯩꯁꯦ ꯌꯦꯡꯖꯒꯦ꯫ ꯑꯃꯨꯛꯇꯗꯤ ꯐꯥꯗ꯭ꯔꯤꯀꯣ, ꯃꯇꯦꯛ ꯑꯃꯇꯪ ꯈꯨꯗꯣꯜ ꯇꯝꯖꯒꯦ꯫ ꯂꯥꯏꯚ ꯆꯦꯠꯇ ꯂꯩꯕꯤꯔꯤꯕ ꯄꯨꯝꯅꯃꯛꯄꯨꯁꯨ ꯇꯔꯥꯝꯅ ꯑꯣꯛꯆꯔꯤ꯫ ꯉꯁꯤꯅ ꯑꯍꯥꯟꯕꯅꯤ ꯍꯥꯏꯕꯤꯔꯛꯄꯗꯒꯤ꯫ ꯏꯁꯩꯁꯦ ꯃꯇꯦꯛꯁꯤꯝꯇꯪ ꯁꯛꯆꯒꯦ, ꯌꯥꯝ ꯐꯥꯗ꯭ꯔꯤ ꯍꯥꯏꯇꯥꯔꯦ ꯏꯁꯩꯁꯦ, ꯇꯁꯦꯡꯅ ꯍꯥꯏꯔꯕꯗ꯫ ꯁꯛꯄꯤꯔꯣ ꯍꯥꯏꯕꯒꯤ ꯃꯌꯥꯝꯗ ꯈꯤꯇꯪ ꯃꯇꯦꯛ ꯑꯃꯇꯪ ꯈꯨꯗꯣꯜ ꯇꯝꯖꯕꯅꯤ꯫ ꯊꯥꯒꯠꯆꯔꯤ ꯍꯥꯏꯅꯤꯡꯉꯥꯏ ꯂꯩꯇꯅ꯫ ꯍꯜꯂꯣ꯫ ꯍꯜꯂꯣ, ꯃꯤꯁ ꯅꯤꯔꯃꯂꯥ꯫ ꯍꯥꯏ, ꯍꯥꯏ, ꯏꯆꯦ ꯇꯤꯂꯣꯇꯃꯥ ꯂꯥꯏꯁ꯭ꯔꯝ ꯎꯂꯧꯗꯒꯤ꯫ ꯑꯩ ꯑꯗꯨꯝ ꯁꯛ ꯇꯥꯛꯆꯔꯒꯦ꯫ ꯎꯅꯈꯤꯗꯕ꯫ ꯍꯣꯏ꯫ ꯑꯗ ꯉꯁꯤꯒꯤ ꯏꯁꯩꯁꯦ ꯀꯩꯅꯣꯝ ꯅꯤꯡꯁꯤꯡꯉꯛꯑꯦ꯫ ꯊꯃꯣꯏ ꯁꯦꯡꯅ ꯅꯨꯡꯁꯤꯅꯁꯤ ꯍꯥꯏꯔꯒ ꯀꯔꯤꯒꯤ ꯃꯤꯠꯃꯥꯡꯗ, ꯅꯠꯇ꯭ꯔꯥ? ꯑꯦꯅꯥꯂꯥꯏꯁ ꯇꯧꯁꯦ ꯍꯥꯏꯔꯣ? ꯑꯗ ꯑꯗꯨꯃꯁꯨ ꯂꯩꯈꯔꯦꯀꯣ꯫ ꯑꯩꯈꯣꯏꯒꯤ ꯃꯦꯗꯥꯝ ꯅꯟꯗꯤꯅꯤꯕꯨ ꯑꯍꯥꯟꯕꯃꯛꯇꯗ ꯑꯩꯈꯣꯏꯒꯤ ꯂꯥꯏꯚꯇ ꯀꯩꯅꯣ ꯇꯧꯕꯤꯔꯛꯄꯒꯤꯗꯃꯛꯇ, ꯑꯩꯈꯣꯏꯒꯤ ꯃꯤꯁ ꯅꯤꯔꯃꯂꯥꯒꯤ ꯄꯨꯛꯅꯤꯡ ꯊꯧꯒꯠꯄꯤꯕꯒꯤꯗꯃꯛꯇ ꯍꯥꯏꯅꯤꯡꯉꯥꯏ ꯂꯩꯇꯅ ꯊꯥꯒꯠꯆꯔꯤ꯫ ꯊꯥꯒꯠꯆꯔꯤ꯫ ꯑꯗꯨꯒ ꯂꯣꯏꯅ ꯂꯣꯏꯅꯅ ꯃꯦꯗꯥꯝ ꯅꯟꯗꯤꯅꯤꯒ, ꯅꯟꯗꯤꯅꯤꯅ ꯇꯧꯔꯤ ꯁꯨꯃꯥꯏꯅꯅꯦ, ꯌꯥꯝ ꯇꯣꯏ ꯇꯧꯔꯝꯕ ꯑꯩꯈꯣꯏꯒꯤ ꯏꯅꯥꯎ ꯑꯃ, ꯃꯗꯨ ꯏꯅꯥꯎ ꯑꯣꯏꯅꯤ, ꯑꯔꯨꯟ ꯃꯤꯇꯩꯑꯅꯀꯣ꯫ ꯍꯣꯏ꯫ ꯃꯥꯁꯦ ꯑꯩꯈꯣꯏꯒꯤ ꯃꯤꯁ ꯅꯤꯔꯃꯂꯥ ꯍꯣꯏꯅꯒ ꯏꯁꯩ ꯁꯛꯄꯁꯦ ꯍꯦꯛꯇ ꯀꯥꯞꯁꯤꯜꯂꯛꯄꯅꯦꯕ꯫ ꯍꯣꯏ꯫ ꯑꯗꯒꯤꯗꯤ ꯌꯥꯝ ꯊꯋꯥꯏ ꯌꯥꯎꯅ ꯑꯩꯈꯣꯏꯒꯤ ꯇꯧꯕꯤꯔꯝꯕ ꯍꯥꯏꯇꯥꯔꯦ꯫ ꯑꯗꯩ ꯑꯩ ꯏꯁꯥꯃꯛꯅ ꯁꯛꯄꯗꯁꯨ ꯀꯨꯀꯤꯂꯦꯟꯒ ꯁꯛꯄꯗ ꯃꯥ ꯄꯩꯁꯥ ꯊꯥꯔꯛꯈꯤ꯫ ꯑꯗꯣ ꯅꯨꯄꯥꯁꯦ ꯑꯩꯈꯣꯏꯒꯤ ꯀꯗꯥꯏꯗ ꯂꯣꯠꯈ꯭ꯔꯕꯅꯣ ꯁꯤꯅꯤ ꯑꯩꯅ ꯈꯪꯅꯤꯡꯉꯤꯁꯦ꯫ ꯃꯥꯁꯦ ꯑꯩ ꯅꯝꯕꯔꯁꯨ ꯂꯩꯅꯍꯧꯗꯦ, ꯀꯩꯅꯣ ꯇꯧꯗꯦ, ꯄꯨꯛꯅꯤꯡ ꯌꯥꯝ ꯊꯧꯒꯠꯄꯅꯦꯕ ꯑꯩꯈꯣꯏꯒꯤ ꯗꯥꯏꯃꯟ ꯇꯤꯚꯤ ꯆꯦꯅꯦꯜꯒꯤ ꯊꯕꯛ ꯊꯧꯔꯝꯗ꯫ ꯍꯣꯏ꯫ ꯌꯥꯝ ꯅꯨꯡꯁꯤꯕ ꯍꯥꯏꯇꯥꯔꯦ꯫ ꯑꯗꯣ ꯃꯥꯁꯦ ꯂꯣꯠꯂꯒ ꯂꯩꯁꯦ ꯀꯔꯤꯒꯤꯅꯣꯅ ꯑꯩꯅ ꯑꯝꯇꯪ ꯁꯥꯐꯣꯡꯉꯛꯑꯒꯗꯤ ꯅꯨꯡꯉꯥꯏꯖꯗꯧꯕ꯫ ꯑꯩꯈꯣꯏꯒꯤ ꯁꯨꯝ ꯃꯔꯨ ꯑꯣꯏꯕꯁꯤꯡꯁꯤꯅ ꯁꯨꯝ ꯂꯣꯠꯈꯤꯕ ꯈꯣꯠꯈꯤꯕꯁꯦ ꯅꯨꯡꯉꯥꯏꯇꯦ ꯍꯥꯏꯇꯥꯔꯦꯀꯣ꯫ ꯍꯣꯏ, ꯃꯐꯝ ꯆꯥꯕ ꯑꯃꯗ ꯂꯣꯠꯂꯝꯒꯗꯕ ꯃꯥꯜꯂꯦ, ꯏꯆꯦ꯫ ꯍꯣꯏꯅꯦ, ꯃꯐꯝ ꯆꯥꯅ ꯂꯩꯔꯀꯥꯟꯗ ꯂꯣꯟꯅ ꯂꯣꯟꯅ, ꯂꯣꯟꯅ ꯂꯣꯟꯅ ꯀꯩꯅꯣ ꯇꯧꯖꯩꯗꯣ, ꯑꯗꯨ ꯇꯧꯔꯤꯕ ꯖꯥꯠꯂꯥ? ꯑꯗꯨꯝꯗꯤ ꯏ ꯄꯥꯎꯁꯤ ꯏꯈꯪ ꯈꯪꯗ꯭ꯔꯦ꯫ ꯈꯪꯗ꯭ꯔꯦ, ꯑꯗꯨꯅꯦ꯫ ꯑꯗꯣ ꯑꯩꯁꯨ ꯂꯥꯏꯟꯁꯦ ꯐꯥꯎꯖꯜꯂꯛꯑꯕꯅꯤꯅꯅꯦ꯫ ꯍꯣꯏ꯫ ꯏꯁꯩꯁꯦ ꯑꯃꯇꯪ ꯇꯧꯖꯔꯝꯒꯦꯀꯣ꯫ ꯍꯣꯏ, ꯌꯥꯏ, ꯏꯆꯦꯒꯤ ꯏꯄꯥ ꯏꯁꯩ꯫ ꯑꯔꯨꯟꯗꯁꯨ ꯑꯗꯨꯝ ꯗꯤꯗꯤꯀꯦꯠ ꯇꯧꯒꯦ, ꯑꯗꯨꯒ ꯑꯩꯈꯣꯏꯒꯤ ꯐꯣꯡꯅ ꯇꯥꯕꯤꯔꯤꯕ ꯑꯩꯈꯣꯏꯒꯤ, ꯑꯩꯒꯤ ꯏꯇꯥꯎꯕꯤ, ꯈꯣꯏꯖꯨꯃꯥꯟ ꯃꯃꯥꯡ ꯂꯩꯀꯥꯏꯗꯒꯤ ꯑꯩꯈꯣꯏꯒꯤ ꯅꯥꯎꯔꯦꯝ ꯊꯣꯏꯕꯤ, ꯑꯩꯒꯤ ꯏꯇꯥꯎꯕꯤꯁꯦ, ꯃꯥꯁꯨ ꯂꯣꯟꯅ ꯇꯥꯕꯁꯤꯡꯒꯤ ꯃꯅꯨꯡꯗ ꯑꯃꯅꯦꯕꯀꯣ꯫ ꯍꯣꯏ꯫ ꯃꯉꯣꯟꯗ ꯗꯤꯗꯤꯀꯦꯠ ꯇꯧꯖꯒꯦ꯫ ꯑꯗꯨꯒ ꯍꯣꯏ꯫ ꯑꯩ ꯁꯛꯇꯤ ꯁꯛꯈ꯭ꯔꯕ ꯏꯁꯩꯅꯦꯕ, ꯍꯨ ꯁꯪꯒꯣꯝ ꯐꯤꯂꯝꯒꯤꯅꯦ꯫ ꯈꯔ ꯂꯥꯡꯕꯅꯤ ꯗꯤꯕꯤꯌꯥ ꯍꯧꯕꯝꯒꯤ꯫ ꯍꯣꯏ꯫ ꯑꯗꯣ ꯑꯩ ꯁꯛꯂꯛꯀꯦꯀꯣ꯫ ꯍꯧꯕꯤꯔꯣ꯫ ꯃꯌꯥꯝ ꯄꯨꯝꯅꯃꯛꯄꯨ ꯁꯣꯏ ꯉꯥꯝꯃꯁꯨ ꯉꯥꯛꯄꯤꯌꯨ꯫ ꯍꯣ ꯏꯗꯥ ꯏꯔꯦꯝꯆꯥ! ꯍꯥꯎ! ꯑꯐꯕ ꯅꯨꯄꯥ ꯇꯥꯡꯉꯦ꯫ ꯑꯣꯏ꯫ ꯇꯥꯟꯖꯥ ꯆꯥꯔꯤꯉꯩꯗ ꯐꯥꯍꯧꯔꯁꯦ꯫ ꯐꯥꯍꯧꯔꯁꯦ, ꯐꯥꯍꯧꯔꯁꯦ꯫ ꯁꯛꯄꯗꯤ ꯌꯥꯎꯔꯅꯤ ꯋꯥꯍꯩꯁꯦ, ꯋꯥꯍꯩꯁꯦ꯫ ꯏꯗꯥꯏꯔꯦꯝ ꯁꯥ ꯇꯥꯗꯕ ꯇꯥꯍꯧꯔꯣ, ꯇꯥꯍꯧꯔꯣ꯫ ꯈꯣꯏꯗꯧꯒ ꯊꯤꯠꯄꯗꯤ ꯌꯥꯎꯔꯅꯤ ꯋꯥꯍꯩꯁꯦ, ꯋꯥꯍꯩꯁꯦ꯫ ꯇꯥꯗꯕ ꯇꯥꯍꯧꯔꯣ ꯂꯥꯏꯃꯅꯥꯏꯁꯥ꯫ ꯒꯨꯂꯤ ꯆꯥꯕꯅ ꯂꯥꯡꯒꯣꯏ ꯆꯟꯗ꯭ꯔꯤꯉꯩ, ꯌꯨꯊꯛꯄꯒꯤ ꯈꯨꯕꯥꯛꯅꯨꯡꯗ ꯇꯥꯗ꯭ꯔꯤꯉꯩ꯫ ꯏꯀꯥꯏ ꯈꯪꯗꯦꯒ ꯍꯥꯏꯒꯦ ꯍꯥꯏꯖꯁꯅꯨ, ꯍꯥꯏꯖꯁꯅꯨ꯫ ꯇꯧꯕ ꯉꯝꯃꯤꯒ ꯈꯟꯒꯦ ꯈꯟꯖꯁꯅꯨ, ꯈꯟꯖꯁꯅꯨ꯫ ꯑꯣ ꯑꯐꯕ ꯅꯨꯄꯥꯁꯦ ꯐꯥꯍꯧꯔꯒꯦ, ꯑꯣꯏꯍꯟꯒꯦ ꯉꯁꯤꯗꯤ ꯑꯩꯒꯤ ꯅꯨꯄꯥ꯫ ꯑꯣ ꯑꯐꯕ ꯅꯨꯄꯥꯁꯦ ꯐꯥꯍꯧꯔꯒꯦ, ꯑꯣꯏꯍꯟꯒꯦ ꯉꯁꯤꯗꯤ ꯅꯤꯉꯣꯜ ꯃꯋꯥ꯫ ꯎꯋꯥ, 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 ꯎꯋꯥ꯫ ꯅꯨꯄꯥꯅ ꯑꯁꯨꯛ ꯇꯥꯡꯂꯕꯁꯤꯗ ꯅꯨꯄꯤꯅꯤ ꯀꯥꯏꯅ ꯂꯦꯝꯊꯣꯛꯎ ꯌꯥꯄꯣꯟꯇꯦ꯫ ꯌꯨꯝ ꯄꯥꯜꯂꯕ ꯃꯇꯨꯡꯗꯗꯤ ꯆꯤꯜꯂꯨꯕꯒ ꯌꯥꯔꯔꯣꯏ ꯅꯨꯄꯥꯗꯣ, ꯅꯨꯄꯥꯗꯣ, ꯅꯨꯄꯥꯗꯣ꯫ ꯃꯧ ꯑꯣꯏꯔꯕ ꯃꯇꯨꯡꯗꯗꯤ ꯀꯔꯝꯅꯕꯨ ꯆꯤꯜꯂꯨꯅꯤ ꯅꯨꯄꯥꯗꯣ, ꯅꯨꯄꯥꯗꯣ꯫ ꯄꯨꯟꯁꯤꯒꯤ ꯀꯞꯇꯨꯅ ꯂꯦꯟꯗꯩ ꯁꯔꯨꯛꯄꯨꯗꯤ, ꯍꯜꯂꯛꯄꯤ ꯃꯤꯡꯊꯣꯜ ꯐꯪꯗꯣꯏ ꯁꯔꯨꯛꯄꯨꯗꯤ, ꯂꯩꯁꯥꯔꯤꯉꯩꯗ ꯈꯟꯍꯧꯔꯁꯦ, ꯌꯦꯡꯍꯧꯔꯁꯦ꯫ ꯌꯨꯝ ꯄꯥꯟꯗ꯭ꯔꯤꯉꯩꯗ ꯈꯟꯍꯧꯔꯁꯦ, ꯈꯜꯍꯧꯔꯁꯦ꯫ ꯑꯣ ꯑꯐꯕ ꯅꯨꯄꯥꯁꯦ ꯐꯥꯍꯧꯔꯒꯦ, ꯑꯣꯏꯍꯟꯒꯦ ꯉꯁꯤꯗꯤ ꯑꯩꯒꯤ ꯅꯨꯄꯥ꯫ ꯑꯐꯕ ꯅꯨꯄꯥꯁꯦ ꯐꯥꯍꯧꯔꯒꯦ, ꯑꯣꯏꯍꯟꯒꯦ ꯉꯁꯤꯗꯤ ꯅꯤꯉꯣꯜ ꯃꯍꯨꯋꯥ꯫ ꯅꯨꯄꯥ ꯅꯪꯕꯨ ꯇꯥꯕ꯭ꯔꯣ? ꯌꯦꯡꯕꯗ ꯈꯔ ꯈꯠꯄ ꯃꯥꯜꯂꯁꯨ, ꯑꯩꯒꯤ ꯅꯨꯡꯁꯤꯕꯗꯤ ꯁꯤꯡꯒꯜ ꯄꯤꯁꯅꯤ, ꯑꯅꯤ ꯁꯨꯗꯦ꯫ ꯂꯧꯁꯤꯜꯂꯣ, ꯂꯧꯁꯤꯜꯂꯣ ꯑꯩꯒꯤ ꯊꯃꯣꯏꯁꯦ, ꯑꯣꯏꯍꯜꯂꯣ, ꯑꯣꯏꯍꯜꯂꯣ ꯑꯩꯁꯦ ꯅꯪꯒꯤ꯫ ꯌꯦꯡꯂꯣꯅꯦ ꯌꯦꯡꯂꯣ ꯅꯨꯡꯁꯤꯅ, ꯅꯣꯛꯂꯣꯅꯦ ꯅꯣꯛꯂꯣ ꯃꯣꯃꯣꯟꯗꯣ꯫ ꯌꯥꯗꯕ ꯌꯥꯔꯣꯏ ꯌꯥꯔꯣꯏ, ꯅꯪꯉꯣꯟꯗ ꯂꯩꯗꯣꯏꯅꯤ ꯑꯩꯗꯤ, ꯂꯩꯗꯣꯏꯅꯤ꯫ ꯑꯣ, ꯑꯐꯕ ꯅꯨꯄꯥꯁꯦ ꯐꯥꯍꯧꯔꯒꯦ, ꯑꯣꯏꯍꯟꯒꯦ ꯉꯁꯤꯗꯤ ꯑꯩꯒꯤ ꯅꯨꯄꯥ꯫ ꯑꯣ, ꯑꯐꯕ ꯅꯨꯄꯥꯁꯦ ꯐꯥꯍꯧꯔꯒꯦ, ꯑꯣꯏꯍꯟꯒꯦ ꯉꯁꯤꯗꯤ ꯅꯤꯉꯣꯜ ꯃꯧꯄꯥ꯫ ꯏꯆꯟꯒꯦ꯫ ꯋꯥ, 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 ꯋꯥ꯫ ꯏꯁꯩꯒꯤ ꯏꯁꯩ ꯃꯌꯥꯝ ꯗꯥꯟꯁ ꯇꯧꯅꯗꯅ꯫ ꯐꯥꯁꯤꯀꯣ, ꯑꯐꯕ ꯅꯨꯄꯥꯗꯤꯅꯦ, ꯍꯣꯏ, ꯍꯣꯏ꯫ ꯅꯥꯟꯊꯣꯛꯍꯟꯒꯨꯝꯁꯤꯀꯣ, ꯃꯤꯁ ꯅꯤꯔꯃꯂꯥ꯫ ꯅꯥꯟꯊꯣꯛꯍꯟꯒꯨꯝꯁꯤ, ꯅꯥꯟꯊꯣꯛꯍꯟꯒꯨꯝꯁꯤ꯫ ꯑꯁ, ꯑꯣꯀꯦ, ꯌꯥꯝ ꯃꯊꯪ ꯂꯧꯈꯠꯄꯤꯔꯣ꯫ ꯊꯥꯒꯠꯆꯔꯤ, ꯊꯥꯒꯠꯆꯔꯤ ꯄꯨꯝꯅꯃꯛꯄꯨꯁꯨ꯫ ꯂꯥꯏꯚ ꯆꯥꯠꯇꯁꯨ ꯃꯌꯥꯝꯅ ꯊꯥꯒꯠꯄꯤꯔꯛꯏ꯫ ꯍꯣꯏ, ꯏꯅꯥꯎ ꯇꯤꯂꯣꯇꯃꯥꯕꯨ ꯇꯔꯥꯝꯅ ꯑꯣꯛꯆꯔꯤ꯫ Thank you, ꯏꯁꯩ ꯌꯥꯝ ꯐꯖꯈ꯭ꯔꯦ, ꯅꯨꯡꯁꯤꯕꯤ, ꯅꯨꯡꯉꯥꯏꯖꯩ ꯀ ꯍꯥꯏꯔꯛꯄꯁꯤꯀꯣ꯫ ꯏꯆꯦ ꯏꯃꯥ ꯂꯇꯥ ꯂꯩꯃꯅ꯫ ꯏꯆꯦ ꯏꯕꯦꯝꯆꯥ ꯅꯤꯡꯊꯧꯖꯝ, ꯍꯜꯂꯣ꯫ ꯇꯔꯥꯝꯅ ꯑꯣꯛꯆꯔꯤ, ꯃꯤꯡ ꯂꯩꯐꯝ ꯍꯥꯏꯕꯤꯌꯨ꯫ ꯍꯣꯏ, ꯍꯣꯏ꯫ ꯑꯣ, ꯅꯃꯥ ꯃꯟꯖꯨꯔꯤꯅꯦ, ꯈꯣꯡꯕꯥ ꯃꯃꯥꯡ ꯂꯩꯀꯥꯏꯗꯒꯤ꯫ ꯑꯣ, ꯀꯔꯤ ꯏꯁꯩ ꯁꯛꯄꯤꯗꯣꯏꯅꯣ, ꯏꯃꯥ? ꯌꯥꯝ ꯇꯞꯄꯦ ꯅꯪꯒꯤꯁꯦ꯫ ꯀꯔꯤ ꯏꯁꯩ ꯁꯛꯄꯤꯗꯣꯏꯅꯣ? ꯀꯔꯤ ꯏꯁꯩ ꯑꯣꯏꯗꯣꯏꯅꯣ? ꯑꯩꯅ ꯑꯐꯥꯕ ꯃꯇꯦꯛ ꯑꯝꯇꯪ ꯁꯛꯂꯛꯀꯦ꯫ ꯍꯣꯏ, ꯍꯣꯏ, ꯁꯛꯄꯤꯔꯛꯑꯣ, ꯁꯛꯄꯤꯔꯛꯑꯣ꯫ ꯌꯥꯝ ꯇꯞꯄꯦꯁꯦ꯫ ꯑꯗꯨꯝ ꯍꯧꯕꯤꯔꯛꯑꯣ, ꯏꯃꯥ, ꯍꯧꯕꯤꯔꯛꯑꯣ꯫ ꯍꯥ? ꯑꯗꯨꯝ ꯍꯧꯕꯤꯔꯛꯑꯣ ꯏꯁꯩꯗꯣ꯫ ꯑꯊꯥꯞꯄꯗ ꯀꯧꯔꯒꯅꯨ ꯂꯩꯉꯝꯗꯔꯦ ꯃꯤꯔꯝꯗ꯫ ꯀꯣꯝꯂꯥꯒꯤ ꯂꯩ ꯄꯨꯝꯕꯤ ꯋꯥꯔꯒꯅꯨ ꯂꯥꯛꯀꯦ ꯑꯩ꯫ ꯉꯥꯏꯕꯗ ꯑꯩ ꯑꯈꯛꯇꯣꯏꯕ ꯆꯦꯒ ꯑꯣꯏꯅ ꯉꯥꯏꯔꯤ꯫ ꯌꯥꯎꯗꯅ ꯊꯋꯥꯏ ꯑꯩꯅ ꯂꯥꯛꯂꯤ꯫ ꯊꯋꯥꯏ ꯑꯩꯅ ꯇꯥꯛꯄꯤꯔꯛꯂꯣꯔꯥ ꯑꯩ? ꯇꯥꯛꯄꯤꯔꯛꯂꯣꯔꯥ ꯑꯩ? ꯑꯉꯥꯡ ꯇꯣꯛꯑꯒꯦ ꯏꯆꯥ꯫ ꯊꯥꯒꯠꯆꯔꯤ ꯏꯃꯥ, ꯏꯁꯩ ꯃꯇꯦꯛ ꯑꯃ ꯈꯨꯗꯣꯜ ꯇꯝꯕꯤꯔꯝꯕ꯫ ꯂꯣꯏꯁꯤꯜꯂꯛꯄꯗ ꯏꯁꯩ ꯃꯇꯦꯛ ꯑꯃ ꯈꯨꯗꯣꯜ ꯇꯝꯖꯒꯦ, ꯆꯟꯗ꯭ꯔꯃꯨꯈꯤ ꯍꯥꯏꯔꯤꯕ ꯏꯁꯩꯁꯦ꯫ ꯊꯥꯒꯠꯆꯔꯤ ꯃꯌꯥꯝ ꯄꯨꯝꯅꯃꯛ ꯊꯧꯔꯝ ꯑꯁꯤꯗ ꯁꯔꯨꯛ ꯌꯥꯕꯤꯔꯤꯕ ꯇꯣꯉꯥꯟ ꯇꯣꯉꯥꯟꯕ ꯄ꯭ꯂꯦꯠꯐꯣꯝꯁꯤꯡꯗ ꯃꯤꯠꯌꯦꯡ ꯇꯥꯕꯤꯔꯤꯕ ꯄꯨꯝꯅꯃꯛꯄꯨꯁꯨ ꯇꯔꯥꯝꯅ ꯑꯣꯛꯆꯔꯤ꯫ ꯇꯝꯅꯈ꯭ꯔꯕꯤ ꯆꯥꯟꯅꯕꯤ ꯃꯥꯒ ꯑꯔꯣꯏꯕ ꯎꯅꯈꯤꯕ ꯅꯨꯃꯤꯠꯇ ꯂꯤꯠꯂꯛꯈꯤꯕ ꯃꯥꯒꯤ ꯐꯨꯔꯤꯠ ꯃꯆꯨ꯫ ꯇꯝꯅꯈ꯭ꯔꯕꯤ ꯆꯥꯟꯅꯕꯤ ꯃꯥꯒ ꯑꯔꯣꯏꯕ ꯎꯅꯈꯤꯕ ꯅꯨꯃꯤꯠꯇ ꯂꯤꯠꯂꯛꯈꯤꯕ ꯃꯥꯒꯤ ꯐꯨꯔꯤꯠ ꯃꯆꯨ꯫ ꯊꯃꯣꯏ ꯁꯤꯊꯨꯡꯅ ꯁꯪꯂꯝꯕ ꯃꯆꯨ, ꯊꯃꯣꯏ ꯁꯤꯊꯨꯡꯅ ꯁꯪꯂꯝꯕ ꯃꯆꯨ꯫ ꯀꯔꯝꯅ ꯅꯪꯒꯤ ꯂꯩꯅꯥꯁꯤꯡꯗꯣ ꯆꯨꯔꯝꯂꯤꯕ? ꯆꯟꯗ꯭ꯔꯃꯨꯈꯤ ꯀꯗꯥꯏꯗꯒꯤ ꯂꯧꯔꯨꯕꯅꯣ? ꯅꯪꯒꯤ ꯂꯩꯅꯥꯁꯤꯡꯒꯤ ꯃꯆꯨꯁꯤꯕꯣ? ꯏꯁꯩꯁꯤ ꯃꯇꯦꯛꯁꯤꯗ ꯂꯣꯏꯁꯤꯟꯖꯒꯦ꯫ ꯌꯥꯝ ꯁꯥꯡ ꯁꯥꯡꯅꯗꯤ ꯁꯛꯆꯔꯔꯣꯏ꯫ ꯊꯥꯒꯠꯆꯔꯤ ꯁꯨꯔꯖꯤꯠ ꯁꯤꯡ, ꯇꯔꯥꯝꯅ ꯑꯣꯛꯆꯔꯤ꯫ ꯑꯗꯨꯗ ꯁꯨꯔ ꯀꯨꯃꯥꯔ ꯏꯁꯩ ꯐꯖꯕ ꯁꯛꯑꯦ ꯍꯥꯏꯕꯤꯔꯛꯄ, ꯐꯖꯅ ꯁꯛꯄꯤꯔꯦ ꯍꯥꯏꯕꯤꯔꯛꯄ ꯊꯥꯒꯠꯆꯔꯤ ꯍꯥꯏꯅꯤꯡꯉꯥꯏ ꯂꯩꯇꯅ꯫ ꯑꯔꯣꯏꯕ ꯀꯣꯂꯔ ꯍꯥꯏꯕ ꯇꯥꯔꯦ꯫ ꯍꯜꯂꯣ, ꯀꯅꯥꯅꯣ ꯌꯦꯡꯃꯤꯟꯅꯁꯤ? ꯍꯜꯂꯣ꯫ ꯍꯜꯂꯣ꯫ ꯇꯔꯥꯝꯅ ꯑꯣꯛꯆꯔꯤ꯫ ꯆꯤꯆꯦ ꯖꯤꯕꯂꯇꯥꯅꯦ, ꯀꯛꯆꯤꯡꯗꯩ꯫ ꯍꯜꯂꯣ꯫ ꯍꯜꯂꯣ, ꯇꯔꯥꯝꯅ ꯇꯥꯕꯤꯔꯕ꯭ꯔꯣ? ꯍꯜꯂꯣ꯫ ꯂꯥꯏꯟ ꯑꯁꯤ ꯇꯥꯟꯅꯈꯤꯗ꯭ꯔꯦ꯫ ꯁꯥꯔ ꯃꯅꯤꯆꯟꯗ꯭ꯔ ꯃꯣꯏꯔꯥꯡꯆꯥ ꯃꯥꯟꯖꯥ ꯇꯔꯥꯝꯅ ꯑꯣꯛꯆꯔꯤ꯫ ꯊꯧꯔꯝ ꯑꯁꯤꯗ ꯁꯔꯨꯛ ꯌꯥꯕꯤꯔꯛꯄ ꯏꯆꯦ ꯑꯌꯤꯡꯕꯤ ꯌꯨꯝꯅꯥꯝ ꯇꯔꯥꯝꯅ ꯑꯣꯛꯆꯔꯤ꯫ ꯍꯜꯂꯣ꯫ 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 ꯇꯔꯥꯝꯅ ꯑꯣꯛꯆꯔꯤ, ꯃꯤꯡ ꯂꯩꯐꯝ ꯍꯥꯏꯕꯤꯌꯨ꯫ ꯈꯥꯉꯕꯣꯛꯇꯒꯤ ꯏꯆꯟ꯫ ꯀꯩ ꯏꯁꯩ ꯁꯛꯄꯤꯒꯗꯣꯏꯅꯣ? ꯃꯤꯁ ꯅꯟꯀꯥꯏ ꯔꯣꯖꯤꯅ ꯁꯛꯄꯗꯣ꯫ ꯑꯧ, ꯍꯧꯕꯤꯔꯛꯑꯣ ꯑꯗꯨꯗꯤ꯫ ꯍꯧꯔꯒꯦꯀꯣ꯫ ꯃꯤꯁꯅꯥ ꯂꯩꯀꯥꯏ ꯀꯣꯏꯒꯟꯕ ꯂꯩꯔꯥꯡ ꯈꯨꯗꯤꯡ ꯂꯟꯗꯟꯕ ꯅꯪꯕꯨ ꯆꯤꯝꯕꯥꯟꯗ ꯈꯣꯏꯍꯤ ꯇꯩꯗꯨꯅ ꯅꯇꯥ ꯇꯧꯔꯦꯅꯨ ꯃꯥꯏꯊꯛꯇꯨ꯫ ꯊꯃꯣꯏ ꯁꯦꯡꯕ ꯁꯥꯗꯨꯅ ꯋꯥꯉꯥꯡ ꯅꯥꯄꯟ ꯇꯧꯕꯗꯤ ꯄꯥꯏꯔꯅꯨꯅ ꯆꯤꯡꯅꯗꯦ ꯅꯨꯡꯁꯤꯂꯝ ꯅꯝꯊꯥꯛꯅꯤ꯫ ꯊꯃꯣꯏ ꯁꯦꯡꯕ ꯁꯥꯗꯨꯅ ꯋꯥꯉꯥꯡ ꯅꯥꯄꯟ ꯇꯧꯕꯗꯤ ꯄꯥꯏꯅꯅꯤꯅ ꯆꯤꯡꯅꯕꯤ ꯅꯨꯡꯁꯤꯂꯝ ꯅꯝꯊꯥꯛꯅꯤ꯫ ꯅꯨꯡꯁꯤ ꯆꯦꯔꯣꯜ ꯇꯧꯔꯅꯨ ꯔꯥꯅꯤ ꯆꯥꯎꯕ ꯈꯣꯏꯃꯨ꯫ ꯅꯨꯡꯁꯤ ꯆꯦꯔꯣꯜ ꯇꯧꯔꯅꯨ ꯔꯥꯅꯤ ꯆꯥꯎꯕ ꯈꯣꯏꯃꯨ꯫ ꯄꯥꯈꯪ ꯄꯨꯛꯆꯦꯜ ꯈꯪꯖꯔꯦ ꯊꯃꯣꯏ ꯄꯤꯕ ꯉꯝꯖꯔꯣꯏ꯫ ꯃꯤꯁ꯫ ꯍꯥꯎ꯫ ꯃꯈꯥꯗꯤ ꯀꯥꯎꯈ꯭ꯔꯦ꯫ ꯊꯥꯒꯠꯆꯔꯤ, ꯏꯁꯩ ꯃꯇꯦꯛ ꯑꯃ ꯈꯨꯗꯣꯜ ꯇꯝꯕꯤꯔꯝꯕ ꯑꯔꯣꯏꯕ ꯀꯣꯂꯔꯁꯨ ꯑꯣꯏꯈ꯭ꯔꯦ꯫ ꯊꯥꯒꯠꯆꯔꯤ ꯍꯥꯏꯅꯤꯡꯉꯥꯏ ꯂꯩꯇꯅ ꯉꯁꯤꯒꯤ ꯊꯧꯔꯝ ꯑꯁꯤꯗ ꯁꯔꯨꯛ ꯌꯥꯕꯤꯔꯛꯄ ꯍꯥꯏꯅꯤꯡꯉꯥꯏ ꯂꯩꯇꯅ꯫ ꯊꯥꯒꯠꯄ ꯐꯣꯡꯗꯣꯛꯆꯔꯤ꯫ ꯏꯁꯩ ꯑꯔꯥꯡꯕ ꯃꯇꯦꯛ ꯑꯃꯇꯪꯒ ꯈꯨꯗꯣꯜ ꯇꯝꯖꯔꯝꯒꯦ, ꯑꯗꯨꯒ ꯏꯁꯩꯁꯤ ꯂꯣꯏꯁꯤꯟꯖꯒꯦ꯫ ꯉꯁꯤꯒꯤ ꯇꯤꯟꯕꯤꯔꯤꯕ, ꯂꯩꯕꯤꯔꯤꯕ ꯃꯌꯥꯝ, ꯑꯗꯨꯒ ꯇꯣꯉꯥꯟ ꯇꯣꯉꯥꯟꯕ ꯄ꯭ꯂꯦꯠꯐꯣꯝꯁꯤꯡꯗ ꯃꯤꯠꯌꯦꯡ ꯇꯥꯕꯤꯔꯤꯕ ꯄꯨꯝꯅꯃꯛ, ꯇꯥꯕꯤꯔꯤꯕ ꯈꯨꯗꯤꯡꯃꯛꯇ ꯗꯦꯗꯤꯀꯦꯠ ꯇꯧꯖꯒꯦ ꯏꯁꯩ ꯑꯁꯤ꯫ ꯊꯋꯥꯏꯒꯤ ꯃꯕꯦꯝꯃ, ꯅꯨꯡꯁꯤ ꯅꯣꯡꯗꯝ ꯑꯣꯏꯕꯤ, ꯊꯋꯥꯏꯒꯤ ꯃꯕꯦꯝꯃ, ꯅꯨꯡꯁꯤ ꯅꯣꯡꯗꯝ ꯑꯣꯏꯕꯤ, ꯅꯍꯥꯛꯄꯨ ꯄꯥꯝꯃꯨꯖꯩ ꯅꯨꯡꯁꯤꯖꯩꯅꯦ ꯍꯥ꯫ ꯅꯄꯥꯡꯈꯣꯟꯗꯤ ꯅꯨꯡꯁꯤ, ꯅꯔꯝꯆꯠꯇꯤ ꯆꯤꯡꯅꯩ, ꯅꯄꯥꯡꯈꯣꯟꯗꯤ ꯅꯨꯡꯁꯤ, ꯅꯔꯝꯆꯠꯇꯤ ꯆꯤꯡꯅꯩ꯫ ꯃꯤꯒꯤ ꯃꯆꯥ ꯑꯣꯏꯕ ꯂꯣꯌꯨꯝꯕ ꯍꯣ ꯅꯪꯕꯨ, ꯃꯤꯒꯤ ꯃꯆꯥ ꯑꯣꯏꯕ ꯂꯣꯌꯨꯝꯕ ꯍꯣ ꯅꯪꯕꯨ, ꯂꯥꯡꯕꯟꯒꯤ ꯅꯣꯡꯍꯧꯒꯨꯝ ꯍꯧꯔꯛꯄꯔꯥ ꯍꯥ? ꯑꯁꯦꯡꯕꯅꯤ ꯊꯥꯖꯧ, ꯑꯔꯦꯞꯄꯅꯤ ꯅꯤꯡꯖꯧ, ꯑꯁꯦꯡꯕꯅꯤ ꯊꯥꯖꯧ, ꯑꯔꯦꯞꯄꯅꯤ ꯅꯤꯡꯖꯧ꯫ ꯅꯨꯖꯥꯒꯤ ꯅꯥꯞꯄꯗ ꯉꯥꯟꯕ ꯆꯤꯒꯣꯡ ꯂꯩꯅꯥꯆꯣ, ꯅꯨꯖꯥꯒꯤ ꯅꯥꯞꯄꯗ ꯉꯥꯟꯕ ꯆꯤꯒꯣꯡ ꯂꯩꯅꯥꯆꯣ, ꯅꯥꯆꯣꯃꯛꯇꯕꯨ ꯑꯣꯏꯅ ꯂꯩꯖꯔꯒꯦꯅꯦ ꯑꯩꯅ, ꯅꯥꯆꯣꯃꯛꯇꯕꯨ ꯑꯣꯏꯅ ꯂꯩꯖꯔꯒꯦꯅꯦ ꯑꯩꯅ, ꯆꯤꯡꯖꯥꯎꯒꯨꯝ ꯄꯥꯃꯦꯜꯒꯨꯝ ꯂꯦꯡꯖꯔꯣꯏ꯫ ꯍꯣꯏꯅꯦꯍꯦ, ꯑꯔꯦꯞꯄ ꯄꯨꯛꯅꯤꯡꯒꯤ ꯋꯥꯕꯨ ꯈꯪꯖꯗꯦ ꯑꯩꯗꯤ, ꯑꯔꯦꯞꯄ ꯄꯨꯛꯅꯤꯡꯒꯤ ꯋꯥꯕꯨ ꯈꯪꯖꯗꯦ ꯑꯩꯗꯤ꯫ ꯂꯩꯔꯥꯡꯃꯛꯇꯕꯨ ꯑꯣꯏꯕꯤ ꯅꯧꯖꯔꯤꯕꯤꯅꯤ ꯑꯩꯗꯤ, ꯂꯩꯔꯥꯡꯃꯛꯇꯕꯨ ꯑꯣꯏꯕꯤ ꯅꯧꯖꯔꯤꯕꯤꯅꯤ ꯑꯩꯗꯤ꯫ ꯂꯩꯔꯝꯅ ꯌꯦꯛꯅꯕ ꯑꯣꯏꯔꯦꯗꯣ ꯍꯥ꯫ ꯂꯩꯅꯝ ꯂꯥꯡꯗ ꯐꯔꯦ ꯄꯥꯏꯊꯣꯛꯁꯤꯒꯦ ꯀꯔꯝ, ꯂꯩꯅꯝ ꯂꯥꯡꯗ ꯐꯔꯦ ꯄꯥꯏꯊꯣꯛꯁꯤꯒꯦ ꯀꯔꯝ꯫ ꯅꯣꯡꯃꯗꯣꯜ ꯊꯛꯀꯤ ꯊꯥꯖ ꯈꯟꯖꯔꯨꯏ ꯑꯩꯒꯤꯅꯤ, ꯅꯣꯡꯃꯗꯣꯜ ꯊꯛꯀꯤ ꯊꯥꯖ ꯈꯟꯖꯔꯨꯏ ꯑꯩꯒꯤꯅꯤ꯫ ꯄꯨꯟꯁꯤꯗꯤ ꯃꯥꯡꯖꯔꯦ꯫ ꯍꯥ, ꯁꯛꯂꯝꯕꯅꯤ ꯋꯥꯁꯛ ꯍꯣꯡꯂꯔꯣꯏꯅꯦ ꯊꯃꯣꯏ, ꯂꯦꯞꯄꯤꯌꯨꯅꯦ ꯄꯨꯛꯆꯦꯜ ꯏꯟꯖꯒꯦꯅꯦ ꯅꯇꯨꯡ꯫ ꯁꯛꯂꯝꯕꯅꯤ ꯋꯥꯁꯛ ꯍꯣꯡꯂꯔꯣꯏꯅꯦ ꯊꯃꯣꯏ, ꯂꯦꯞꯄꯤꯌꯨꯅꯦ ꯄꯨꯛꯆꯦꯜ ꯏꯟꯖꯒꯦꯅꯦ ꯅꯇꯨꯡ꯫ ꯊꯥꯒꯠꯆꯔꯤ ꯃꯌꯥꯝ ꯄꯨꯝꯅꯃꯛ꯫ ꯏꯁꯩꯁꯦ ꯂꯥꯁꯇ ꯗꯦꯗꯤꯀꯦꯠ ꯇꯧꯁꯟꯕꯅꯤ꯫ ꯃꯌꯥꯝ ꯖꯒꯣꯏ ꯁꯥꯕꯤꯔꯝꯃꯤ, ꯌꯥꯝ ꯅꯨꯡꯉꯥꯏꯅ, ꯊꯥꯒꯠꯆꯔꯤ ꯍꯥꯏꯅꯤꯡꯉꯥꯏ ꯂꯩꯇꯅ꯫ ꯑꯗꯨꯒ ꯏꯃꯥ ꯂꯇꯥ ꯂꯩꯃ, thank you, ꯏꯃꯥ ꯅꯨꯡꯁꯤꯕꯤ꯫ ꯑꯗꯨꯒ ꯃꯤꯁ ꯃꯣꯖꯤꯗꯥ, ꯇꯔꯥꯝꯅ ꯑꯣꯛꯆꯔꯤ꯫ ꯅꯦꯅꯦ ꯁꯥꯕꯤꯇ꯭ꯔꯤ ꯂꯥꯏꯇꯣꯟꯖꯝ, ꯇꯔꯥꯝꯅ ꯑꯣꯛꯆꯔꯤ꯫ ꯊꯥꯒꯠꯆꯔꯤ ꯃꯌꯥꯝ ꯄꯨꯝꯅꯃꯛ꯫ ꯃꯈꯥ ꯇꯥꯔꯛꯄꯗ ꯁꯨꯃꯥꯡ ꯂꯤꯂꯥꯒꯤ ꯑꯃꯨꯛ ꯇꯥꯃꯤꯟꯅꯁꯤ ꯃꯌꯥꯝ ꯄꯨꯝꯅꯃꯛ꯫ ꯉꯁꯤꯒꯤ ꯊꯧꯔꯝ ꯑꯁꯤꯗ ꯃꯄꯨꯡ ꯐꯥꯍꯟꯕꯤꯔꯤꯕ ꯇꯣꯉꯥꯟ ꯇꯣꯉꯥꯟꯕ ꯄ꯭ꯂꯦꯠꯐꯣꯝꯁꯤꯡꯗ ꯃꯤꯠꯌꯦꯡ ꯇꯥꯕꯤꯔꯤꯕ ꯄꯨꯝꯅꯃꯛꯄꯨ ꯊꯥꯒꯠꯄ ꯐꯣꯡꯗꯣꯛꯆꯔꯤ꯫ ꯑꯃꯨꯛꯀ ꯍꯟꯅ ꯃꯌꯥꯝ ꯄꯨꯝꯅꯃꯛꯄꯨ ꯅꯤꯔꯃꯂꯥ ꯊꯥꯡꯖꯝꯅ ꯈꯨꯔꯨꯝꯖꯔꯤ꯫ ꯅꯨꯡꯉꯥꯏꯔꯕ ꯄꯥꯎꯖꯦꯜ, ꯅꯨꯡꯉꯥꯏꯔꯕ ꯄꯥꯎꯖꯦꯜ꯫ ꯑꯗꯣꯝꯒꯤ Golden Opportunity Franchise Clinic cum Pharmacy, Physiotherapy, Ayurveda, Homeopathy, Veterinary ꯍꯥꯡꯅꯤꯡꯂꯕꯗꯤ golden opportunity ꯂꯩꯔꯕ franchise of Physiotherapy, Medicine Company Product Outlet, Patient Care cum Lab Technician, Pharmacy ꯌꯥꯎꯔꯕ ꯀ꯭ꯂꯤꯅꯤꯛ ꯀꯝ